ꯕꯩ ꯆꯥꯎꯅꯦ꯫ ꯎꯇꯤꯁꯨ, ꯉꯥꯁꯨ, ꯆꯤꯛꯀꯟꯁꯨ ꯊꯣꯡꯉꯤ ꯃꯌꯥꯝ ꯃꯌꯥꯝ꯫ ꯑꯣꯀꯦ꯫ ꯍꯥꯎꯒꯗ꯭ꯔꯣ? ꯍꯥꯎꯅꯤ ꯀꯩꯅꯣ꯫ ꯕ꯭ꯂꯦꯁꯤꯒꯤ ꯃꯄꯥꯅ ꯗꯤꯜꯂꯤꯗ ꯄꯨꯕꯤꯔꯛꯇꯅ ꯌꯨꯝ, ꯑꯣꯀꯦ, ꯏꯄꯥꯝꯗ ꯂꯩꯔꯤꯉꯩꯗ, ꯂꯩꯁꯥꯔꯤꯉꯩꯗ ꯍꯥꯏꯇꯥꯔꯦ, ꯆꯥꯗꯕ ꯃꯌꯥꯝ ꯑꯃꯁꯨ ꯆꯥꯕ ꯍꯩꯍꯜꯂꯦ꯫ ꯐꯪꯉꯛꯇ꯭ꯔꯗꯤ ꯃꯌꯥꯝ ꯂꯣꯏ ꯆꯥꯔꯛꯑꯦ, ꯑꯗꯨ ꯆꯨꯝꯅ ꯆꯥꯔꯦ꯫ ꯀꯟꯅ ꯆꯥꯔꯦ ꯑꯩꯁꯦ, ꯃꯥꯏꯁꯦ ꯀꯔꯦꯝꯅꯩꯔꯒ꯫ ꯅꯠꯇꯦ, ꯅꯠꯇꯦ, ꯃꯌꯦꯛ ꯁꯦꯡꯅ ꯀꯔꯦꯝꯅꯕ ꯍꯥꯏꯌꯨ, ꯅꯠꯇꯦ꯫ ꯃꯌꯦꯛ ꯁꯦꯡꯅ ꯍꯥꯏꯌꯨ꯫ ꯀꯔꯦꯝꯅꯕ ꯅꯠꯇꯤꯌꯦ꯫ ꯅꯨꯄꯤꯁꯦ ꯆꯤꯜꯂꯤ ꯃꯀꯨꯞ ꯃꯇꯥ ꯃꯌꯥꯝꯁꯦ꯫ ꯑꯗꯩ ꯌꯥꯝꯈ꯭ꯔꯕ ꯊꯕꯛ ꯆꯤꯟꯈ꯭ꯔꯕ ꯃꯔꯛꯁꯤꯗ ꯃꯇꯝ ꯉꯥꯏꯍꯥꯛ ꯑꯃꯨꯛ ꯀꯥꯏꯊꯣꯛ ꯏꯁꯧ ꯃꯇꯦꯛ ꯑꯃꯁꯨ ꯂꯥꯡꯕ ꯌꯥꯏ꯫ ꯅꯄꯥꯛꯄꯤ ꯍꯦꯛꯄꯗꯨ ꯉꯥꯏꯔꯦ, ꯅꯥꯀꯨꯞꯄꯤꯗ ꯃꯌꯥꯝ ꯅꯣꯛꯇꯣꯏꯅꯤ꯫ ꯃꯣꯏ ꯃꯇꯩ ꯃꯅꯥꯎ ꯇꯧꯔꯤꯁꯤ ꯖꯨꯒꯣꯠ ꯑꯃ ꯆꯥꯗꯦꯅ꯫ ꯑꯦ, ꯂꯧꯁꯤꯡꯅꯤ ꯀꯩꯅꯣ ꯃꯣꯏ꯫ ꯍꯜꯂꯣ ꯃꯌꯥꯝ, ꯉꯁꯤꯗꯤ ꯁꯧꯒ꯭ꯔꯤ ꯈꯔ ꯍꯦꯛꯀꯦ꯫ ꯁꯧꯒ꯭ꯔꯤꯁꯦ ꯑꯩꯈꯣꯏꯒꯤ ꯌꯥꯝ ꯅꯨꯡꯉꯥꯏꯇꯕ ꯑꯃꯅ, ꯅꯣꯡꯁꯦ ꯇꯥꯃꯜꯂꯁꯨ ꯐꯔꯛ ꯍꯦꯛꯇ ꯇꯥꯏꯌꯦꯕ꯫ ꯍꯥꯏꯗꯤ ꯁꯨꯃꯥꯏꯅ ꯕꯣꯔꯥꯗ ꯊꯥꯕꯅꯤꯅ, ꯄꯣꯂꯤꯊꯤꯟꯗ ꯊꯥꯕꯅꯤꯅ, ꯑꯗꯨꯗꯨꯅ ꯃꯈꯣꯡꯁꯤꯗ ꯐꯪꯒꯁꯀꯨꯝꯕ ꯀꯥꯁꯜꯂꯛꯄꯗꯣ, ꯑꯗꯣ ꯑꯩꯈꯣꯏꯅꯗꯤ ꯌꯥꯝ ꯀꯟꯅꯗꯤ ꯍꯣꯠꯅꯕꯅꯦ꯫ ꯑꯗꯣ ꯍꯥꯏꯗꯤ ꯆꯥꯛꯇꯣ ꯁꯦꯝꯃꯒ, ꯏꯁꯤꯡ ꯍꯥꯞꯄꯒ ꯁꯦꯝꯃꯒ, ꯑꯗꯨꯗꯨꯅ ꯀꯥꯞꯊꯣꯛꯑꯒ ꯌꯥꯒꯗ꯭ꯔꯥꯅ ꯇꯧꯕꯅꯦ꯫ ꯑꯗꯣ ꯌꯥꯗ꯭ꯔꯦ꯫ ꯑꯗꯣ ꯃꯌꯥꯝ ꯌꯦꯡꯃꯤꯟꯅꯔꯁꯤ ꯂꯥꯛꯑꯣ꯫ ꯁꯤꯗꯒꯤ ꯍꯧꯔꯦ꯫ ꯁꯨꯃꯥꯏꯅ ꯌꯦꯡꯉꯨꯅꯦ, ꯁꯤꯗ ꯎꯠꯄꯤꯔꯛꯑꯣ꯫ ꯇꯨ ꯁꯨꯃꯥꯏꯅ ꯐꯪꯒꯁ ꯀꯥꯔꯤꯁꯦ ꯃꯈꯣꯡꯁꯤꯗ꯫ ꯏꯁꯤꯡꯁꯦ, ꯅꯣꯡꯁꯦ ꯇꯥꯃꯜꯂꯛꯑꯁꯨ ꯁꯨꯃꯥꯏꯅ ꯇꯧꯔꯗꯤ ꯑꯗꯨꯝ ꯈꯨꯏꯊꯔꯛꯑꯦꯕ ꯀꯀꯥ ꯇꯨ꯫ ꯉꯧꯔꯤꯗꯨꯗꯤ ꯆꯥꯛ ꯃꯍꯤꯅꯦ꯫ ꯉꯧꯔꯤꯁꯤꯗꯤ ꯆꯥꯛ ꯃꯍꯤꯅꯦ꯫ ꯑꯗꯨꯒ ꯇꯨ ꯁꯤꯗꯩꯗ ꯀꯥꯔꯤꯁꯦ꯫ ꯁꯤꯗ ꯐꯪꯒꯁ ꯆꯨꯝꯃꯦ, ꯆꯨꯝꯃꯦ꯫ ꯀꯥꯔꯤꯁꯦ꯫ ꯁꯤ ꯃꯈꯣꯡꯁꯦ ꯂꯣꯏꯅꯃꯛ ꯀꯩꯅꯣ ꯇꯧ ꯇꯨ ꯁꯤꯗꯩꯗ ꯃꯐꯣꯟ ꯇꯧꯔꯤꯁꯦ ꯁꯤ꯫ ꯁꯨꯃꯥꯏꯅ ꯇꯧꯔꯕꯅꯤꯅ ꯁꯧꯒ꯭ꯔꯤꯁꯦ ꯌꯥꯗꯦ꯫ ꯁꯧꯒ꯭ꯔꯤ ꯄꯥꯝꯕꯤ ꯃꯔꯤ ꯃꯉꯥ, ꯑꯍꯨꯝ ꯃꯔꯤ ꯍꯥꯏꯒꯗ꯭ꯔꯥ? ꯑꯆꯧꯕ ꯑꯃ ꯌꯥꯎꯔꯤꯁꯦ ꯃꯔꯛꯀꯤ꯫ ꯁꯤ ꯄꯥꯝꯃꯨꯏ ꯌꯥꯝꯅ꯫ ꯄꯥꯝꯃꯨꯏ ꯍꯥꯏꯗꯨꯉꯥꯏ ꯀꯔꯤ ꯎꯄꯥꯏ ꯂꯩ? ꯑꯗꯨ ꯑꯣꯏꯔꯁꯨ ꯁꯤ ꯀꯩꯅꯣ ꯇꯧꯍꯧꯔꯒ ꯃꯅꯥꯈꯩꯁꯦ ꯂꯣꯏ ꯍꯦꯛꯆꯜꯍꯧꯔꯁꯤ꯫ ꯁꯨꯃꯥꯏꯅ꯫ ꯍꯥꯏꯗꯤ ꯎꯄꯥꯏ, ꯀꯔꯤ ꯎꯄꯥꯏ? ꯍꯥꯏꯗꯤ ꯁꯥꯕ ꯃꯇꯝꯗ ꯈꯔ ꯈꯨꯏ, ꯃꯥꯅꯦ꯫ ꯅꯣꯡ ꯇꯥꯕꯗꯅ ꯑꯐꯕ ꯈꯔ ꯑꯗꯣ ꯊꯥꯕꯁꯦ ꯌꯥꯝꯅ ꯋꯥꯏꯀꯣ, ꯁꯨꯃꯥꯏꯅ ꯑꯩꯈꯣꯏꯅ ꯇꯦꯔꯦꯁꯇ ꯊꯥꯕꯁꯦ ꯑꯩꯈꯣꯏꯅ ꯊꯥꯅꯤꯡꯃꯟꯕꯒꯤ, ꯑꯩꯈꯣꯏꯅ ꯄꯥꯝꯖꯕꯒꯤ ꯊꯥꯔꯤꯅꯦꯀꯣ꯫ ꯑꯗꯨꯗ ꯁꯤꯗꯩꯁꯤꯗ ꯁꯨꯃꯥꯏꯅ ꯑꯃꯨꯛ ꯁꯤꯔꯛꯄꯁꯤ ꯌꯥꯝ ꯊꯋꯥꯏ ꯅꯨꯡꯉꯥꯏꯇꯕꯗꯣ꯫ ꯋꯥꯈꯜꯁꯦ ꯅꯨꯡꯉꯥꯏꯇꯦꯕ꯫ ꯑꯗꯣ ꯁꯤꯁꯤꯗꯤ ꯑꯐꯕ ꯄꯣꯠꯅꯦꯀꯣ, ꯍꯥꯏꯗꯤ ꯃꯥꯏ ꯄꯥꯝꯕꯤꯁꯦ ꯁꯤꯔꯛꯄꯒꯤ ꯀꯩꯅꯣꯅꯦ꯫ ꯁꯤꯁꯤꯅ ꯑꯩꯈꯣꯏꯅ ꯆꯥꯅꯅꯕ ꯁꯤꯁꯦ ꯍꯦꯛꯆꯜꯂꯒꯦꯅ ꯇꯧꯔꯝꯃꯤ꯫ ꯐ꯭ꯔꯤꯖꯇ ꯍꯥꯞꯆꯤꯟꯕ ꯌꯥꯔꯅꯤ, ꯈꯔ ꯈꯔ ꯂꯧꯊꯣꯛ ꯂꯧꯊꯣꯛ ꯁꯨꯝ ꯆꯥꯅꯕ꯫ ꯍꯥꯏꯗꯤ ꯅꯣꯡꯃꯗ ꯂꯣꯏ ꯆꯥꯕꯗꯤ ꯉꯝꯄꯣꯠꯇꯦ, ꯁꯧꯒ꯭ꯔꯤꯗꯤ꯫ ꯃꯥꯅꯦ, ꯁꯧꯒ꯭ꯔꯤꯗꯤ ꯍꯪꯒꯥꯝ ꯀꯩꯁꯨ ꯊꯣꯡꯕꯗꯧ ꯊꯣꯡ ꯌꯥꯕ ꯅꯠꯇꯕꯅꯤꯅ꯫ ꯃꯥꯅꯦ꯫ ꯄꯥꯝꯕꯤꯁꯦ ꯃꯌꯥꯝ, ꯌꯦꯡꯉꯨꯅꯦ꯫ ꯁꯤꯒꯤ ꯄꯥꯝꯕꯤꯁꯤꯅ ꯌꯥꯝ ꯄꯥꯝꯃꯨꯔꯤꯁꯦ, ꯆꯥꯎꯔꯤ ꯈꯨꯆꯥꯎꯁꯦ ꯌꯦꯡꯉꯣ, ꯃꯁꯥꯁꯦ ꯃꯈꯣꯡꯗ ꯃꯌꯥꯝꯅ ꯃꯁꯥ ꯂꯣꯡꯗꯦ, ꯃꯁꯥ ꯂꯣꯡꯗꯦ ꯍꯥꯏꯕꯗꯣ, ꯃꯁꯥ ꯂꯣꯡꯉꯤ ꯃꯌꯥꯝꯁꯦ ꯌꯦꯡꯉꯣ꯫ ꯃꯁꯥ ꯂꯣꯏ ꯂꯣꯡꯕꯅꯦ, ꯂꯣꯏ ꯑꯩꯈꯣꯏ ꯂꯣꯏ ꯂꯣꯡꯕꯅꯦ꯫ ꯊꯠꯂꯤꯀꯣ, ꯃꯌꯥꯝ ꯊꯠꯇꯕ ꯃꯥꯟꯕꯩ ꯋꯥꯅꯤ꯫ ꯋꯥꯡꯕꯁꯤꯅ ꯑꯩꯈꯣꯏꯅ ꯃꯊꯛ ꯃꯊꯛꯇ ꯅꯝꯃꯛꯄꯁꯤꯗ ꯃꯥꯟꯗꯕꯗꯣ ꯑꯗꯨꯗꯨꯅꯦ ꯌꯦꯡꯉꯣ꯫ ꯁꯤ ꯃꯁꯥ ꯐꯖꯅ ꯑꯃꯗꯤ ꯂꯣꯡꯕꯅꯦ꯫ ꯌꯦꯡꯉꯣ꯫ ꯆꯥꯎꯅ ꯑꯍꯨꯝ ꯑꯃ ꯂꯣꯡꯉꯦ, ꯑꯗꯨꯒ ꯃꯆꯥ ꯃꯌꯥꯝ ꯂꯣꯡꯉꯤꯁꯤꯗꯤ꯫ ꯅꯤꯄꯥꯟꯅꯦ ꯂꯣꯡꯉꯤꯁꯦ꯫ ꯑꯇꯩ ꯃꯆꯥ ꯑꯍꯨꯝꯁꯤꯗꯤ ꯊꯥꯕꯨ ꯊꯥꯗ꯭ꯔꯦ꯫ ꯑꯗꯨꯅ ꯑꯩꯈꯣꯏꯁꯨ ꯊꯠꯂꯦ, ꯃꯌꯥꯝꯅ ꯊꯠꯂꯣ ꯍꯥꯏꯕꯗꯨꯗ ꯉꯜꯂꯤꯉꯩꯗ ꯂꯣꯏ ꯊꯠꯍꯧꯅ ꯑꯗꯨꯒꯤ ꯂꯣꯡꯕꯅꯦ꯫ ꯌꯦꯡꯕꯗ ꯂꯣꯡꯗꯕ ꯃꯥꯟꯕꯩ ꯋꯥꯅꯤ꯫ ꯁꯤꯁꯤꯃꯒ ꯍꯦꯛꯆꯟꯈꯤꯒꯦ꯫ ꯊꯥꯕꯅ ꯋꯥꯔꯤꯕ꯫ ꯁꯨꯃꯥꯏꯅ ꯈꯨꯏꯕꯅ ꯊꯨꯔꯤꯕ꯫ ꯇꯤꯟ ꯇꯥꯔꯛꯄꯁꯤꯗꯗꯤ꯫ ꯑꯁ, ꯀꯥꯡꯆꯤ ꯑꯩ ꯀꯩꯅꯣ ꯊꯥꯔꯛꯀꯦ꯫ ꯊꯥꯔꯛꯑꯣ꯫ ꯃꯌꯥꯝ, ꯑꯩꯈꯣꯏꯗꯤ ꯁꯦ ꯅꯨꯡꯊꯤꯟꯗ ꯀꯥꯔꯛꯀꯦꯔꯥ, ꯑꯌꯨꯛꯇ ꯀꯥꯔꯛꯀꯦꯔꯥ, ꯌꯥꯎꯗꯕ ꯌꯥꯗꯦ ꯀꯥꯡꯁꯦ꯫ ꯗꯦꯜꯂꯤꯒꯤ ꯋꯦꯗꯔꯁꯤꯗꯤꯕ, ꯅꯣꯡ ꯇꯥꯔꯦ ꯁꯥꯏ, ꯅꯨꯡꯁꯥ ꯁꯥꯔꯦ ꯁꯥꯏ, ꯑꯗꯣ ꯅꯣꯡ ꯊꯤ ꯅꯣꯡ ꯃꯪꯉꯁꯨ ꯄꯨꯡꯁꯥꯗ ꯁꯥꯏ꯫ ꯀꯥꯡꯅ ꯃꯔꯣꯟ ꯑꯃ ꯆꯤꯛꯏꯕ꯫ ꯀꯥꯡꯁꯦ ꯑꯩꯈꯣꯏ ꯈꯛꯇꯪꯒꯤ ꯑꯣꯏꯖꯥꯠꯂ ꯈꯪꯗꯦ, ꯑꯩꯈꯣꯏ ꯁ꯭ꯋꯥꯏ ꯈꯔ ꯁꯣꯡꯕꯒꯤ꯫ ꯑꯩꯈꯣꯏ ꯁ꯭ꯋꯥꯏ ꯀꯩꯅꯣ, ꯎ ꯋꯥ ꯌꯥꯝ ꯍꯧꯋꯤꯗꯅ, ꯑꯇꯩ ꯖꯒꯥꯗꯅ ꯑꯃꯨꯛ ꯍꯧꯗꯦꯗꯅ꯫ ꯑꯩꯈꯣꯏ ꯁꯤꯒꯤ ꯀꯣꯂꯣꯅꯤꯁꯤꯗꯁꯨ ꯑꯩꯈꯣꯏꯅ ꯁꯤ ꯁ꯭ꯀꯨꯜ ꯀꯦꯝꯄꯁ ꯂꯩꯈꯤꯕꯁꯦ, ꯁꯤꯁꯤꯅꯁꯨ ꯑꯌꯥꯝꯕꯅꯦꯕ, ꯄꯨꯔꯥ ꯖꯪꯒꯜꯗꯧ ꯂꯩꯕꯅꯤꯅ꯫ ꯀꯥꯡꯁꯨ ꯌꯥꯝ ꯍꯧꯋꯤ꯫ ꯃꯌꯥꯝ, ꯁꯤꯗꯩꯁꯤꯗ ꯁꯧꯒ꯭ꯔꯤ ꯍꯦꯛꯆꯟꯕꯁꯦ ꯂꯣꯏꯔꯦ꯫ ꯁꯤꯗ ꯂꯩꯔꯦ ꯁꯧꯒ꯭ꯔꯤꯁꯤ꯫ ꯑꯁ, ꯃꯁꯤ ꯌꯥꯝꯈ꯭ꯔꯕ ꯁꯧꯒ꯭ꯔꯤꯅꯤ, ꯃꯇꯣꯟ ꯃꯇꯣꯟꯁꯤ ꯈꯛ ꯍꯦꯛꯄꯩꯅꯤ, ꯐ꯭ꯔꯦꯁ꯫ ꯍꯥꯏꯗꯤ ꯏꯇꯦꯛ ꯇꯦꯛꯉꯩꯗꯒꯤ ꯍꯦꯛꯄ ꯑꯣꯏꯔꯗꯤ ꯈꯨꯌꯥꯝ ꯑꯃ ꯇꯧꯅꯤ꯫ ꯑꯩꯈꯣꯏꯅ ꯌꯥꯒꯗ꯭ꯔꯥꯅ ꯉꯔꯥꯡ ꯈꯛꯇꯪꯅꯤꯀꯣ ꯍꯤꯗꯥꯛ ꯆꯥꯏꯁꯟꯕꯗꯣ꯫ ꯉꯔꯥꯡꯐꯥꯎꯇ ꯈꯤꯇꯪ ꯃꯁꯥꯗꯣ ꯉꯔꯥꯡꯗꯒꯤ ꯀꯩꯅꯣ ꯇꯧꯕ ꯍꯧꯔꯦꯗꯅ, ꯇꯤꯟ ꯇꯥꯔꯒ꯫ ꯌꯥꯒꯗ꯭ꯔꯥ, ꯇꯦꯛꯈꯠꯀꯗ꯭ꯔꯥꯅ ꯇꯧꯔꯨꯕ꯫ ꯂꯣꯏꯔꯦ꯫ ꯅꯪ ꯑꯄꯔꯥꯖꯤꯇꯥ ꯌꯥꯝ ꯁꯥꯠꯂꯦ ꯁꯤꯂꯥ꯫ ꯃꯅꯨꯡꯗꯁꯨ ꯌꯥꯝ ꯁꯥꯠꯂꯦ꯫ ꯁꯤꯗꯁꯨ ꯁꯥꯠꯂꯦ, ꯁꯣꯝꯗꯁꯨ ꯁꯥꯠꯂꯦ, ꯁꯤꯗ ꯄꯣꯝꯃꯤ, ꯃꯅꯨꯡ ꯃꯈꯥꯗꯁꯨ ꯌꯥꯝ ꯄꯣꯝꯃꯤ꯫ ꯍꯧꯖꯤꯛ ꯂꯩ ꯐꯖ ꯐꯖꯕ ꯌꯥꯝ ꯁꯥꯠꯂꯦ꯫ ꯁꯤꯁꯤꯗꯤ ꯇꯦꯛꯈꯠꯂꯤꯕ꯭ꯔꯥ, ꯇꯦꯛꯈꯠꯇꯣꯏꯔꯥ, ꯀꯩꯅꯣ ꯒ꯭ꯌꯥꯟ ꯑꯗꯨꯁꯨ ꯇꯥꯗꯦ꯫ ꯑꯣꯏꯔꯔꯣꯏꯗ, ꯑꯗꯨꯁꯨ ꯑꯗꯨꯝ ꯑꯗꯨꯃꯥꯏꯅ ꯂꯩꯖꯁꯅꯨ꯫ ꯀꯣꯟꯅ ꯃꯥꯏꯁꯨ ꯍꯥꯏꯗꯤ ꯃꯈꯣꯡꯁꯦ ꯌꯥꯗ꯭ꯔꯦꯕ꯫ ꯊꯥꯔꯝꯗꯥꯏꯗ ꯀꯩꯅꯣ ꯇꯧꯔ ꯂꯣꯏꯔꯦ꯫ ꯁꯤ ꯃꯁꯥꯁꯦ ꯗꯛ ꯗꯛ ꯁꯦꯠꯊꯔꯣ꯫ ꯋꯥꯏ ꯍꯥꯏꯗꯤ ꯆꯠꯊꯣꯛ ꯆꯠꯁꯤꯟ ꯅꯨꯡꯉꯥꯏꯇꯅꯕ꯫ ꯄꯨꯔꯥ ꯇꯠꯇ꯭ꯔꯒꯁꯨꯀꯣ, ꯑꯗꯨꯝ ꯁꯦꯠꯊꯔꯒ ꯆꯠꯊꯣꯛ ꯆꯠꯁꯤꯟꯗ ꯄꯟꯗꯅ꯫ ꯑꯗꯨꯒ ꯃꯇꯥꯏꯋꯥꯏꯗ ꯈꯤꯇꯪ ꯁꯤꯗꯤ? ꯏꯟꯖꯜꯂꯝꯃ ꯂꯣꯏꯔꯦ꯫ ꯂꯣꯏ ꯁꯦꯠꯊꯧ, ꯅꯪ ꯁꯦꯠꯊꯧ, ꯀꯩꯝ ꯀꯥꯏꯗꯦ꯫ ꯑꯗꯨ ꯑꯣꯏꯔꯗꯤ ꯌꯥꯔꯦ꯫ ꯑꯗꯨ ꯆꯠꯊꯣꯛ ꯆꯠꯁꯤꯟꯗ ꯀꯩꯅꯣ ꯈꯣꯡꯅ ꯁ꯭ꯋꯥꯏꯗ ꯈꯤꯇꯪ ꯏꯟꯖꯟ ꯉꯝꯕ꯭ꯔꯥ? ꯅꯪ ꯌꯥꯗ꯭ꯔꯒꯅ ꯁꯤ ꯑꯩ ꯍꯣꯔꯦꯟ ꯏꯟꯖꯟꯒꯦ꯫ ꯉꯁꯤꯗꯤ ꯎꯇꯤ ꯊꯣꯡꯗꯣꯏꯅꯦ꯫ ꯁꯤ ꯃꯅꯥꯁꯦ ꯑꯃꯅꯤ ꯍꯦꯛꯀꯦ꯫ ꯍꯦꯛꯆꯜꯂꯣ, ꯍꯦꯛꯆꯜꯂꯣ꯫ ꯑꯔꯤꯕ ꯀꯩ, ꯎꯇꯤ ꯑꯉꯧꯕ ꯃꯪꯒꯟ ꯎꯇꯤ ꯅꯠꯇ꯭ꯔꯣ? ꯑꯁ, ꯎꯁꯣꯏꯒ ꯅꯍꯥꯟ ꯑꯉꯥꯡꯅ ꯎꯁꯣꯏ ꯄꯤꯔꯛꯄꯗꯣ꯫ ꯍꯥꯎꯔꯅꯤ꯫ ꯑꯗꯨꯕꯨ ꯄꯨꯖꯥꯔꯤ ꯎꯇꯤ ꯊꯣꯡꯕꯗ ꯀꯌꯥ ꯑꯦꯛꯁꯄꯤꯔꯤꯌꯦꯟꯁ ꯂꯩꯇꯕꯒꯤ꯫ ꯑꯗꯣ ꯅꯪ ꯃꯪꯒꯟ ꯎꯇꯤꯗꯗꯤ ꯑꯗꯨꯝ ꯆꯥꯕ ꯌꯥꯏꯗꯨꯗꯤ꯫ ꯑꯣ꯫ ꯑꯁꯪꯕ ꯎꯇꯤꯗꯕꯨ ꯈꯔ, ꯃꯌꯥꯝꯅ ꯎꯇꯤ ꯊꯣꯡꯕ ꯍꯩꯕ ꯍꯩꯇꯕꯅ ꯇꯧꯔꯤꯁꯦ ꯑꯁꯪꯕꯗꯅꯦꯕ ꯑꯌꯥꯝꯕ ꯁꯤꯂꯥ꯫ ꯃꯪꯒꯟ ꯎꯇꯤꯗꯤ ꯀꯩꯁꯨ ꯌꯥꯝꯅ ꯀꯩꯅꯣ ꯇꯧꯗꯦ ꯍꯥꯏꯕ꯫ ꯐꯔꯦ, ꯐꯔꯦ, ꯑꯃꯗ ꯑꯣꯏꯔꯁꯨ ꯍꯥꯎꯔꯦ, ꯑꯩꯁꯦ ꯐꯔꯦ꯫ ꯃꯪꯒꯟ ꯎꯇꯤꯗꯗꯤ ꯑꯗꯨꯝ ꯌꯥꯔꯦ, ꯆꯥꯕ ꯌꯥꯏ꯫ ꯌꯦꯟ ꯍꯥꯞꯄꯣꯏ꯫ ꯌꯦꯅꯝ ꯈꯤꯇꯪ ꯑꯃꯒ ꯂꯦꯟꯒꯦ꯫ ꯊꯥꯡ ꯄꯨꯔꯛꯄ꯭ꯔꯥ? ꯄꯣꯔꯛꯇꯦ, ꯁꯤꯗ ꯀꯥꯇꯤ ꯂꯩꯇꯕ꯭ꯔꯥ? ꯀꯥꯇꯤ ꯂꯩꯔꯝꯗ꯭ꯔꯕ? ꯂꯩꯇ꯭ꯔꯝꯃꯣꯏ꯫ ꯂꯣꯏ ꯃꯈꯥꯗ ꯂꯩꯈ꯭ꯔꯗꯨꯗꯤ ꯑꯆꯧꯕꯁꯦ꯫ ꯑꯩ ꯂꯧꯔꯨꯔꯒꯦ꯫ ꯌꯦꯅꯝꯁꯦ ꯂꯦꯜꯂꯔꯣꯏꯒꯦ, ꯃꯀꯥ ꯑꯣꯏꯅ ꯍꯦꯛꯑꯒꯦ꯫ ꯁꯣꯝꯒꯤ ꯎꯇꯤ ꯀꯩꯅꯣ ꯀꯩꯁꯨ ꯌꯥꯝ ꯍꯥꯞꯇꯧ ꯅꯠꯇꯕꯅꯤꯅ꯫ ꯁꯤꯒꯤ ꯑꯆꯧꯕ ꯑꯔꯤꯕꯁꯤꯗꯤ ꯇꯧꯔꯣ꯫ ꯍꯧꯖꯤꯛ ꯑꯃꯨꯛ ꯊꯥꯡ ꯂꯧꯔꯨꯗꯣꯏꯔꯣ? ꯃꯥꯅꯦ, ꯍꯥꯏꯗꯤ ꯌꯥꯝ ꯍꯥꯞꯇꯧ ꯅꯠꯇꯦ ꯍꯥꯏꯕ ꯁꯤꯒꯤꯗꯤ꯫ ꯁꯅꯥꯃꯇꯣꯝ꯫ ꯑꯩ ꯐꯝꯃ ꯍꯦꯛꯀꯦ ꯅꯠꯇ꯭ꯔꯗꯤ꯫ ꯁꯤꯁꯦ ꯑꯁꯣꯝꯗꯒꯤ ꯊꯥꯔꯛꯑꯣ, ꯅꯪ ꯃꯩꯈꯨꯁꯦ ꯂꯥꯛꯅꯕ꯫ ꯀꯩꯅꯣ ꯇꯧ, ꯃꯩꯈꯨꯗꯣ ꯑꯗꯣꯝꯗꯒꯤ ꯑꯃꯨꯛ ꯂꯥꯛꯑꯅꯤ꯫ ꯃꯌꯥꯝ ꯃꯄꯥꯟꯁꯦ ꯌꯦꯡꯉꯨ꯫ ꯌꯦꯅꯝ ꯃꯄꯥꯟ ꯆꯤꯟꯕ ꯌꯥꯗ꯭ꯔꯣ? ꯑꯁ, ꯂꯣꯏꯅꯃꯛ ꯌꯥꯔꯝꯒꯅꯤꯗ, ꯂꯥꯏꯗ ꯀꯠꯂꯁꯨ ꯌꯥꯔꯝꯒꯅꯤ꯫ ꯅꯪ ꯑꯝꯇ ꯆꯤꯟꯒꯦꯔꯣ? ꯃꯄꯥꯟ, ꯑꯁ, ꯇꯜꯂꯦꯗ, ꯊꯤꯔꯤ ꯈꯨꯊꯤꯁꯤꯗ꯫ ꯊꯤꯕ ꯅꯠꯇꯦ, ꯀꯤꯕ꯭ꯔꯥ ꯌꯦꯡꯒꯦ ꯇꯧꯅꯤ꯫ ꯅꯠꯇꯦ, ꯀꯤꯗꯤ ꯀꯤꯔꯅꯤ꯫ ꯅꯪꯁꯦ ꯃꯌꯥꯝ ꯈꯪꯍꯟꯒꯦ ꯍꯥꯏꯔ ꯅꯪ ꯅꯇꯣꯝꯇ ꯑꯌꯨꯛꯁꯤꯗ ꯈꯪꯉꯨ ꯈꯪꯄ꯭ꯔꯦꯛ ꯀꯩꯅꯣ꯫ ꯈꯪꯉꯗꯤ ꯃꯌꯥꯝꯁꯦ ꯃꯤꯠ ꯅꯥꯁꯤꯡꯈꯤꯗ꯫ ꯗꯣꯂꯥꯟ ꯃꯊꯛ ꯀꯥꯔꯛꯑꯗꯤꯕ ꯍꯨꯃꯥꯡꯒꯤ ꯍꯨꯃꯥꯡ ꯉꯥꯛꯇ꯫ ꯉꯁꯥꯏꯒꯤ ꯅꯨꯡꯁꯤꯠ ꯈꯔ ꯁꯤꯠꯂꯝꯕꯅꯤ, ꯍꯧꯖꯤꯛ ꯇꯨꯃꯤꯟ ꯂꯩꯈ꯭ꯔꯦ꯫ ꯑꯩ ꯂꯥꯛꯑꯦ, ꯅꯨꯡꯉꯥꯏꯈ꯭ꯔꯅꯤ ꯃꯁꯤ ꯅꯨꯄꯤ ꯃꯆꯥꯁꯦ꯫ ꯃꯆꯥꯊꯣꯏ, ꯅꯪ ꯀꯩꯗꯧꯔꯤꯒꯦ? ꯐꯣꯟ ꯉꯥꯏꯍꯥꯛꯇ ꯌꯦꯡꯖꯒꯦ꯫ ꯅꯪ ꯑꯗ ꯐꯝꯃꯤꯌꯦ? ꯅꯪꯗꯤ ꯚꯤꯗꯤꯑꯣ ꯌꯥꯎꯔꯔꯣꯏꯗ꯭ꯔꯣ ꯉꯁꯤ? ꯌꯥꯎꯔꯔꯣꯏꯌꯦ꯫ ꯃꯥ ꯃꯌꯥꯝ ꯐꯣꯟ ꯌꯦꯡꯈ꯭ꯔꯕꯅꯤꯅ ꯚꯤꯗꯤꯑꯣ ꯌꯥꯎꯕ ꯁꯪꯗꯦ꯫ ꯍꯧꯖꯤꯛꯀꯥꯟ ꯑꯩꯅ ꯐꯣꯟ ꯄꯥꯛꯅ ꯌꯦꯡꯍꯟꯗꯕ꯫ ꯑꯗꯨꯗꯨꯒꯤ ꯉꯁꯤ ꯐꯣꯟ ꯈꯤꯇ ꯇꯟꯖꯥ ꯌꯦꯡꯖꯒꯦ꯫ ꯐꯪꯉꯤꯉꯩꯗ ꯃꯥ ꯚꯤꯗꯤꯑꯣꯗꯤ ꯀꯣꯟꯅ ꯌꯥꯎꯔꯁꯨ ꯌꯥꯏ, ꯐꯣꯟꯗꯤ ꯇꯟꯖꯥ ꯐꯪꯉꯤꯉꯩꯗ ꯑꯝꯇ ꯌꯦꯡꯍꯧꯒꯦ ꯁꯤꯅꯤ ꯃꯥꯅ ꯈꯜꯂꯤꯁꯦ꯫ ꯃꯄꯥꯟ, ꯑꯩꯗꯤ ꯃꯄꯥꯟ ꯑꯣꯏꯕꯣꯏ ꯅꯤꯡꯉꯨꯔꯦ꯫ ꯃꯄꯥꯟ ꯅꯠꯇꯦ꯫ ꯏꯊꯨꯛ ꯍꯣꯔꯦꯟ ꯊꯨ ꯍꯦꯛꯑꯦꯗ꯫ ꯃꯈꯥ ꯌꯥꯝ ꯇꯥꯏꯌꯦ ꯍꯧꯖꯤꯛ꯫ ꯑꯗꯨꯗꯨꯅ ꯁꯤꯗꯤ ꯂꯤꯁꯨ ꯂꯤꯔꯕꯅꯦ꯫ ꯆꯣꯡꯂꯞ ꯆꯣꯡꯂꯞꯅ꯫ ꯅꯄꯥꯛꯄꯤ ꯍꯦꯛꯄꯗꯨ ꯉꯥꯏꯔꯦ, ꯅꯥꯀꯨꯞꯄꯤꯗꯣ ꯃꯌꯥꯝ ꯅꯣꯛꯇꯣꯏꯅꯤ꯫ ꯃꯣꯏ ꯃꯇꯩ ꯃꯅꯥꯎ ꯇꯧꯔꯤꯁꯤ ꯖꯨꯒꯣꯠ ꯑꯃ ꯆꯥꯗꯦꯅ꯫ ꯑꯦ, ꯂꯧꯁꯤꯡꯅꯤ ꯀꯩꯅꯣ ꯃꯣꯏ꯫ ꯄꯠꯂꯒ ꯃꯥꯡꯍꯟꯗꯣꯏ ꯁꯔꯨꯛꯄꯨꯗꯤ ꯁꯨꯃꯥꯏꯅ ꯃꯀꯥꯁꯦ ꯁꯠ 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 ꯁꯦꯠꯊꯔꯒ꯫ ꯍꯥꯏꯗꯤ ꯂꯦꯟꯕꯗꯣ ꯁꯤ ꯂꯦꯟꯊꯠꯂꯔꯣꯏꯒꯦ꯫ ꯑꯗꯨꯅꯅꯤꯅ ꯐꯔꯛ ꯇꯥꯔꯅꯤ꯫ ꯊꯥꯡꯁꯨ ꯄꯣꯔꯛꯇ꯭ꯔꯦ, ꯌꯥꯝ ꯁꯝꯅ ꯍꯥꯏꯔꯕꯗ ꯑꯃꯨꯛ ꯀꯨꯝꯊꯕꯁꯨ ꯇꯟꯅꯔꯣ꯫ ꯀꯥꯈꯠ ꯀꯨꯝꯊꯁꯦ ꯌꯥꯝ ꯋꯥꯏꯌꯦ ꯃꯌꯥꯝ꯫ ꯑꯩꯁꯨ ꯈꯨꯔꯨ ꯌꯥꯗꯦ, ꯇꯉꯥꯏ ꯐꯗꯕꯩ ꯇꯧꯕꯩ ꯋꯥꯅꯤ꯫ ꯁꯤꯂꯥꯁꯨ ꯈꯔ ꯈꯔ ꯅꯥ ꯍꯧꯔꯛꯑꯦ ꯍꯥꯏ꯫ ꯑꯩꯗꯤ ꯀꯨꯏꯔꯦ ꯁꯤꯝꯂꯥ ꯂꯩꯔꯤꯉꯩꯗꯩꯅꯤ ꯈꯨꯔꯨꯁꯦ ꯕꯦꯔꯥ ꯂꯩꯕ꯫ ꯑꯗꯨ ꯑꯗꯨꯝ ꯑꯩꯈꯣꯏꯒꯤ ꯄ꯭ꯂꯦꯟ ꯑꯣꯏꯕ ꯖꯒꯥ ꯆꯠꯄꯗꯗꯤ ꯀꯩꯝ ꯇꯧꯗꯕ, ꯈꯤꯇꯪ ꯃꯨꯛꯄ, ꯂꯝꯖꯦꯟꯒꯨꯝꯕ ꯆꯦꯟꯕ, ꯅꯠꯇ꯭ꯔꯒ ꯈꯨꯔꯨꯒꯤ ꯑꯦꯛꯁꯔꯁꯥꯏꯁ ꯇꯧꯔꯨꯔꯕ, ꯑꯗꯩ ꯑꯩꯅ ꯍꯟꯗꯛ ꯑꯦꯛꯁꯔꯁꯥꯏꯁ ꯇꯧꯔꯨꯕꯗꯣ, ꯁꯤ ꯕꯦꯔꯥ ꯂꯩꯌꯦꯕ ꯑꯩꯁꯨ꯫ ꯑꯗꯨꯗꯒꯤ ꯇꯧꯔꯛꯄ ꯃꯥꯜꯂꯦꯕ꯫ ꯐꯧ ꯌꯥꯗ꯭ꯔꯦ ꯑꯩꯒꯤꯗꯤ꯫ ꯑꯩ ꯉꯥꯏꯍꯥꯛ ꯂꯩꯔꯒ ꯀꯩꯅꯣ ꯇꯧꯔꯦ꯫ ꯁꯤꯗ ꯇꯥꯔꯤꯕ ꯃꯀꯥ ꯃꯌꯥꯝꯁꯦ ꯌꯦꯡꯉꯣ꯫ ꯁꯔ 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 ꯁꯦꯠꯊꯕꯗ꯫ ꯁꯤ ꯃꯅꯨꯡꯗꯗꯤ ꯀꯌꯥꯝ ꯇꯥꯔꯝꯒꯅꯤ? ꯃꯥꯅꯤ꯫ ꯍꯦꯛꯄꯁꯦ ꯅꯨꯡꯉꯥꯏꯇꯕꯒꯤ꯫ ꯅꯄꯥꯛꯄꯤ ꯍꯦꯛꯄꯕꯨꯗꯤ ꯅꯥꯀꯨꯞꯄꯤ ꯃꯔꯥ ꯍꯦꯛꯄꯅ ꯍꯦꯟꯅ ꯅꯨꯡꯉꯥꯏ, ꯃꯀꯥ ꯍꯦꯛꯄꯅ꯫ ꯄꯥꯝꯕꯤꯁꯦ ꯄꯤꯛꯄꯒꯤ꯫ ꯃꯃꯥꯁꯤꯡꯁꯦ ꯃꯆꯥꯁꯤꯡꯁꯤꯗ ꯑꯗꯨꯝ ꯆꯩꯅꯕꯖꯥꯠꯅꯤ꯫ ꯁ꯭ꯋꯥꯏꯗꯁꯨ ꯇꯥꯔꯦ ꯃꯌꯥꯡ ꯃꯃꯥꯅ ꯃꯆꯥ ꯆꯩꯕ꯫ ꯃꯥꯅꯦ꯫ ꯃꯣꯏ ꯃꯔꯣꯟ ꯊꯣꯛꯑꯝꯗꯕ ꯅꯨꯄꯤꯁꯦ ꯃꯆꯥ ꯌꯥꯎꯔꯀꯥꯟꯗꯗꯤ ꯐꯖꯅ ꯈꯪꯉꯦ ꯍꯥꯏꯗꯣ꯫ ꯃꯥꯅꯦ꯫ ꯌꯥꯔꯛꯇꯦꯕ꯫ ꯃꯌꯦꯛ ꯁꯦꯡꯉꯦ꯫ ꯀꯔꯤ? ꯃꯃꯥ ꯄꯄꯥꯅ ꯉꯥꯏꯔꯤ꯫ ꯑꯩꯅ ꯅꯃꯥꯗꯣ ꯂꯣꯏꯗ꯭ꯔꯤ ꯆꯠꯂꯥ? ꯄꯣꯠ ꯆꯩ ꯍꯦꯛꯄꯗꯤ ꯃꯥ ꯍꯦꯛꯍꯟꯒꯦ, ꯑꯗꯨꯒ ꯑꯩꯅ ꯚꯤꯗꯤꯑꯣ ꯅꯝꯒꯦꯅ ꯍꯥꯏꯕ꯫ ꯃꯥꯅ ꯂꯣꯏꯗ꯭ꯔꯤꯕ, ꯄꯣꯠ ꯆꯩ ꯍꯦꯛꯈꯤꯔꯣꯏꯗ꯭ꯔꯣꯅ ꯍꯪꯉꯛꯄ ꯊꯣꯏꯊꯣꯏꯅ꯫ ꯑꯩꯅ ꯄꯣꯠꯇꯣ ꯃꯃꯥ ꯍꯦꯛꯍꯟꯒꯦ ꯇꯧꯅꯦ, ꯄꯄꯥꯅ ꯚꯤꯗꯤꯑꯣ ꯅꯝꯃꯒ ꯃꯃꯥꯗ ꯑꯝꯇ ꯍꯪꯉꯨꯆꯣ ꯆꯣ, ꯑꯗꯨꯒ ꯃꯥ ꯙꯨꯞ ꯊꯥ ꯂꯣꯏꯗ꯭ꯔꯤꯕ꯭ꯔꯥꯅ꯫ ꯑꯗ ꯑꯩꯗꯤ ꯐꯠ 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 ꯂꯣꯏꯁꯤꯜꯂꯛꯑꯦ, ꯑꯗꯨꯒ ꯑꯗꯨꯝ ꯂꯥꯛꯑꯦ꯫ ꯏꯁꯧ ꯂꯥꯡꯉꯛ ꯇꯥꯔꯦꯅ꯫ ꯅꯪꯒꯤ ꯏꯁꯧ, ꯁꯧꯔꯥꯒꯤ ꯏꯁꯧꯁꯦ, ꯑꯩꯅ ꯇꯧꯔꯤꯁꯤꯡꯁꯦ, ꯍꯥꯏꯗꯤ ꯅꯪ ꯇꯧꯔꯤ ꯀꯩ ꯇꯧꯒꯦꯅ? ꯑꯃꯈꯛꯇꯪ ꯇꯧꯕ ꯅꯠꯇꯕ, ꯀꯣꯟ ꯑꯃꯨꯛ ꯐꯦꯡꯗꯣꯛꯑꯝꯃꯤ, ꯑꯃꯃꯨꯛ ꯇꯧꯔꯝꯃꯤ, ꯑꯃꯃꯨꯛ ꯇꯧꯔꯝꯃꯤ, ꯃꯆꯦꯠ ꯊꯕꯛꯄꯨꯗꯤ, ꯃꯦꯟ ꯊꯕꯛꯄꯨꯗꯤ ꯅꯠꯇꯕ꯫ ꯅꯨꯄꯥꯅ ꯇꯧꯕ ꯊꯕꯛꯅ ꯈꯥꯂꯤ ꯁꯤ ꯇꯧ ꯍꯥꯏꯕ ꯄꯣꯠꯇꯨꯗꯪ ꯇꯧꯋꯤꯗꯅ꯫ ꯑꯩꯈꯣꯏ ꯅꯨꯄꯤꯒꯤꯅ ꯃꯀꯨꯞ ꯃꯇꯥ ꯑꯃꯨꯛꯅꯤ꯫ ꯁꯤ ꯑꯩ ꯈꯛꯇꯒꯤ ꯋꯥ ꯅꯠꯇꯦꯕ꯫ ꯃꯥꯅꯤ, ꯃꯥꯅꯤ꯫ ꯈꯨꯗꯤꯡꯃꯛꯀꯤꯅꯦꯕ꯫ ꯑꯗꯨꯗꯩꯗ ꯆꯤꯟꯈ꯭ꯔꯕ ꯃꯇꯝꯗꯨꯗ ꯑꯃꯨꯛ ꯀꯥꯏꯊꯣꯛ ꯏꯁꯧꯁꯦ ꯃꯇꯦꯛ ꯑꯃꯨꯛ ꯂꯥꯡꯅꯕ ꯍꯣꯠꯅꯔꯤꯅꯤ꯫ ꯇꯥꯅꯤꯡꯗ꯭ꯔꯦ꯫ ꯍꯥꯏꯁꯤꯡꯕ ꯄꯨꯊꯣꯛꯑ꯫ ꯃꯥ ꯑꯁꯤ ꯌꯦꯡꯉꯨꯀꯣ, ꯑꯩ ꯁꯤꯗꯕ ꯋꯥ ꯑꯃ ꯑꯗꯨꯝ ꯁꯤꯗꯕꯩ ꯋꯥ ꯅꯠꯇꯦ, ꯅꯨꯄꯤꯁꯤꯡꯒꯤ ꯂꯣꯏꯅꯃꯛꯅꯦ ꯑꯩꯅ ꯍꯥꯏꯁꯦ꯫ ꯅꯪ ꯍꯧꯖꯤꯛ ꯑꯩꯈꯣꯏꯗꯤ ꯊꯕꯛꯁꯦ ꯍꯥꯏꯗꯤ ꯅꯨꯄꯤ ꯃꯌꯥꯝꯒꯤ ꯍꯥꯏꯔꯛꯇ꯭ꯔꯥ ꯅꯪꯅ? ꯑꯗ ꯍꯣꯏ꯫ ꯊꯕꯛꯁꯦ ꯅꯨꯄꯤꯁꯦ ꯆꯤꯜꯂꯤ, ꯃꯀꯨꯞ ꯃꯇꯥ ꯃꯌꯥꯝꯁꯦ꯫ ꯑꯗ ꯌꯥꯝꯈ꯭ꯔꯕ ꯊꯕꯛ ꯆꯤꯟꯈ꯭ꯔꯕ ꯃꯔꯛꯁꯤꯗ ꯃꯇꯝ ꯉꯥꯏꯍꯥꯛ ꯑꯃꯨꯛ ꯀꯥꯏꯊꯣꯛ ꯏꯁꯧ ꯃꯇꯦꯛ ꯑꯃꯁꯨ ꯂꯥꯡꯕ ꯌꯥꯏ꯫ ꯃꯇꯦꯛ ꯑꯃꯗꯤ ꯅꯠꯇꯦꯗ꯫ ꯊꯕꯛꯇꯨꯕꯨꯗꯤ ꯃꯆꯥ ꯃꯁꯨ ꯇꯧꯕ ꯌꯥꯏ, ꯏꯁꯧꯗꯤ ꯃꯄꯨꯝꯅꯤ ꯂꯥꯡꯗꯣꯏꯁꯦ꯫ ꯑꯗꯨꯅ ꯌꯨꯝ ꯄꯥꯟꯕꯗ ꯅꯨꯄꯤ ꯌꯥꯎꯗꯕ ꯌꯥꯗꯦ ꯍꯥꯏꯕꯁꯦ ꯌꯥꯝ ꯆꯨꯝꯃꯦꯕ꯫ ꯅꯨꯄꯥ ꯈꯛꯇꯅ ꯌꯨꯝ ꯄꯥꯟ ꯌꯥꯎꯗꯕ ꯉꯝꯗꯦ꯫ ꯌꯥꯔꯣꯏ꯫ ꯅꯨꯄꯤ ꯌꯥꯎꯗ꯭ꯔꯗꯤ ꯏꯃꯨꯡꯗꯣ ꯄꯨꯔꯥ ꯀꯩꯅꯣ ꯇꯧꯔꯅꯤ꯫ ꯍꯥꯏꯗꯤ ꯀꯔꯤ ꯍꯥꯏꯇꯥꯕ, ꯃꯈꯣꯟꯒ ꯑꯃꯨꯛ ꯊꯣꯛꯇꯅ ꯄꯨꯔꯥ ꯀꯩꯅꯣ ꯇꯧꯕꯗꯣ꯫ ꯃꯈꯣꯟ ꯊꯣꯛꯇꯕꯒꯤ ꯋꯥ ꯅꯠꯇꯦ꯫ ꯁꯨꯟꯁꯥꯟ ꯍꯥꯏꯕ꯭ꯔꯥ? ꯀꯩꯅꯣ ꯍꯥꯏꯗꯥꯏꯅꯦ? ꯇꯥꯅꯤꯡꯗꯔꯦ꯫ ꯅꯪꯒꯤꯗꯨꯗꯤ ꯁꯤꯊꯕꯒꯤ ꯃꯑꯣꯡꯅꯅꯦ꯫ ꯁꯤꯊꯕ ꯅꯠꯇꯦ꯫ ꯅꯨꯄꯤ ꯌꯥꯎꯗꯗꯤ ꯌꯨꯝ ꯄꯥꯟꯕ ꯌꯥꯗꯦ꯫ ꯈꯥꯂꯤ ꯆꯥꯛ ꯈꯛꯇꯪ ꯊꯣꯡꯉꯒ ꯍꯦꯛꯇ ꯌꯥꯔꯕꯣ? ꯆꯥꯛꯈꯨꯝꯗꯣ ꯑꯃꯨꯛ ꯈꯤꯇꯪ ꯑꯃꯨꯛ ꯇꯔꯨ ꯇꯅꯥꯟꯅ ꯊꯝꯃꯛꯄ ꯍꯥꯏꯕ ꯑꯃ ꯂꯥꯛꯀꯅꯤ, ꯑꯃ ꯇꯧꯔꯛꯀꯅꯤ, ꯑꯃ ꯇꯧꯔꯛꯀꯅꯤ, ꯍꯣꯏꯅꯦ, ꯑꯗꯨꯅ ꯁꯦꯝꯖꯤꯟꯕ, ꯁꯥꯖꯤꯟꯕ꯫ ꯊꯕꯛ ꯂꯣꯝ ꯂꯩꯈ꯭ꯔꯦꯅ꯫ ꯊꯕꯛꯇꯨꯕꯨꯗꯤ ꯃꯣꯏ ꯍꯥꯎꯁꯃꯦꯠ ꯀꯧꯔꯒ ꯃꯣꯏ ꯑꯗꯨꯝ ꯇꯧꯍꯜꯂꯁꯨ ꯑꯗꯨꯝ ꯇꯧꯈꯤꯅꯦꯕ ꯑꯗꯨꯗꯣ꯫ ꯍꯥꯎꯁꯃꯦꯠ ꯀꯧꯅꯤꯡꯉꯥꯏ ꯂꯩꯇꯕ ꯃꯐꯝꯗꯗꯤ ꯄꯥꯝꯃꯨꯔꯛꯄ ꯃꯇꯝ ꯑꯩꯈꯣꯏꯁꯨ ꯀꯧꯕ ꯌꯥꯏ ꯀꯩꯅꯣ꯫ ꯑꯗꯣ ꯍꯥꯎꯁꯃꯦꯠꯇꯨꯗꯤ ꯑꯩꯈꯣꯏꯅ ꯄꯩꯁꯥ ꯂꯩꯇꯕꯩꯅꯤ ꯀꯩꯅꯣ꯫ ꯄꯥꯝꯃꯨꯕ ꯅꯠꯇꯦ, ꯄꯩꯁꯥ ꯑꯩꯗꯤ ꯄꯥꯝꯃꯨꯕꯩꯅꯦ꯫ ꯍꯥꯏꯗꯤ ꯑꯩꯅ ꯇꯧꯕ ꯉꯝꯕ ꯊꯕꯛꯇ ꯃꯤ ꯅꯦꯛꯑꯒ ꯁꯨꯡꯇꯧ ꯍꯦꯛ ꯇꯧꯍꯟꯅꯤꯡꯗꯦ ꯑꯩꯗꯤ꯫ ꯅꯪꯗꯤ ꯄꯥꯝꯃꯨꯕꯩꯅꯦ ꯍꯥꯏꯁꯦ, ꯄꯩꯁꯥꯗꯤ ꯈꯔ ꯂꯩ ꯃꯥꯜꯂꯦꯅ꯫ ꯄꯩꯁꯥ ꯂꯩ, ꯑꯩ ꯄꯣꯠ ꯌꯣꯟꯕꯩ ꯄꯩꯁꯥ ꯂꯩ꯫ ꯑꯣꯀꯦ꯫ ꯌꯥꯍꯜꯂꯁꯤꯔꯥ? ꯐꯅꯌꯥꯝꯗꯤ ꯍꯦꯛꯑꯦ꯫ ꯌꯥꯔꯅꯤ, ꯌꯥꯔꯅꯤ꯫ ꯅꯪ ꯀꯣꯟꯅꯔꯅꯤꯗ꯫ ꯁꯤ ꯐꯅꯌꯥꯝ ꯌꯥꯝꯃꯤ ꯇꯨ꯫ ꯀꯣꯟꯅꯔꯅꯤ꯫ ꯁꯦ꯫ ꯌꯥꯔꯅꯤ꯫ ꯑꯇꯩꯗꯤ ꯀꯩꯀꯩ ꯍꯦꯛꯇꯧ ꯂꯩ? ꯎꯇꯤꯒꯤꯗꯤ ꯂꯣꯏꯔꯕ? ꯎꯇꯤꯒꯤ ꯂꯣꯏꯔꯦ꯫ ꯑꯩ ꯃꯥꯅ ꯁꯤ ꯈꯤꯇꯪ ꯍꯦꯛꯂꯛꯈꯤꯒꯦ꯫ ꯍꯦꯛꯑꯦ, ꯀꯩꯅꯣ ꯍꯦꯛꯑꯦ꯫ ꯃꯌꯥꯡꯇꯣꯟ ꯍꯦꯛꯀꯦ ꯍꯥꯏꯔ? ꯃꯌꯥꯡꯇꯣꯟꯁꯦ ꯉꯁꯤꯗꯤ ꯈꯨꯠꯅ ꯍꯦꯛꯑꯦ꯫ ꯑꯩꯈꯣꯏꯁꯦ ꯈꯨꯠꯅ ꯀꯌꯥ ꯍꯦꯛꯀꯟꯗꯕꯅꯦ ꯄꯣꯠ ꯆꯩꯁꯦ꯫ ꯃꯌꯥꯡꯇꯣꯟꯁꯤꯁꯨ ꯀꯨꯏꯅ ꯌꯥꯔꯔꯣꯏꯌꯦ꯫ ꯍꯟꯗꯛ ꯑꯃꯨꯛ ꯍꯦꯛꯑꯅꯤ, ꯑꯗ ꯑꯃꯨꯛꯇꯪꯒ ꯈꯤꯇꯪ ꯃꯟ ꯌꯥꯈꯤꯗ꯭ꯔꯥ? ꯃꯇꯝ ꯑꯩꯈꯣꯏ ꯆꯥꯅꯤꯡꯉꯥꯏꯒꯤꯕꯨꯗꯤ ꯑꯗꯨꯝ ꯊꯝꯕ ꯌꯥꯕ꯫ ꯑꯗꯨꯁꯨ ꯍꯥꯏꯗꯤ ꯄꯣꯠꯇꯨꯅ ꯐꯖꯜꯂꯛꯇ꯭ꯔꯗꯤ, ꯇꯤꯟ ꯇꯥꯁꯜꯂꯛꯑꯗꯤ ꯆꯥꯅꯤꯡꯉꯥꯏꯗꯨꯁꯨ ꯀꯩꯁꯨ ꯊꯝꯃꯔꯣꯏꯗꯅ꯫ ꯃꯥꯅꯤ꯫ ꯁ꯭ꯄꯦꯁ ꯃꯥꯡꯅꯕꯅꯦ꯫ ꯃꯥꯏ ꯄꯣꯂꯥꯡ ꯑꯃ ꯀꯔꯤ ꯑꯃꯇꯪ ꯊꯝꯃꯒ꯫ ꯅꯤꯡꯊꯝꯊꯥ ꯃꯇꯝꯁꯦ ꯀꯣꯕꯤꯒꯨꯝꯕ ꯑꯗꯨꯒꯨꯝꯕ ꯀꯣꯕꯤꯗꯤ ꯀꯥꯟꯗꯦ ꯊꯥꯕ꯫ ꯅꯠꯇꯦ, ꯊꯥꯔꯣꯏ ꯍꯥꯏꯔꯦꯗꯅ ꯑꯩꯈꯣꯏꯅ꯫ ꯍꯪꯒꯥꯝꯗꯤ ꯊꯥꯕ ꯌꯥꯏ꯫ ꯍꯪꯒꯥꯝꯗꯤ ꯊꯥꯅꯤ꯫ ꯍꯥꯏꯗꯤ ꯑꯩꯈꯣꯏ ꯌꯨꯝꯒꯤ ꯍꯪꯒꯥꯝꯁꯦ ꯁꯤꯗ ꯃꯣꯏ ꯐꯪꯕ ꯍꯪꯒꯥꯝꯒ ꯃꯥꯟꯅꯗꯦꯗꯅ ꯃꯍꯥꯎ꯫ ꯑꯗꯨꯅ ꯍꯪꯒꯥꯝꯗꯤ ꯊꯥꯅꯤ, ꯀꯣꯕꯤꯗꯤ ꯊꯥꯔꯣꯏ꯫ ꯃꯃꯥꯡꯗ ꯑꯩꯒꯤ ꯍꯪꯒꯥꯝꯗꯣ ꯃꯃꯤꯡ ꯐꯖꯅ ꯆꯠꯈꯤꯕꯅꯦ꯫ ꯍꯪꯒꯥꯝ ꯐꯖꯈꯤꯕꯅꯦ ꯃꯃꯥꯡ, ꯌꯥꯝꯅꯗꯤ ꯌꯥꯝꯈꯤꯗꯕ꯫ ꯌꯥꯝꯈꯤꯗꯕ ꯍꯥꯏꯁꯦ ꯃꯇꯝ ꯑꯃꯠꯇꯗ ꯆꯞ ꯃꯥꯟꯅ ꯊꯥꯈꯤꯗꯕꯒꯤꯀꯣ꯫ ꯑꯃꯃꯨꯛ ꯊꯥꯏ, ꯈꯔ ꯆꯥꯎꯔꯒ ꯑꯃꯨꯛ ꯑꯃꯃꯨꯛ ꯐꯨꯛꯇꯠꯂꯤ, ꯑꯃꯃꯨꯛ ꯃꯔꯛꯇ ꯊꯥꯖꯤꯜꯂꯤ, ꯁꯨꯝ ꯇꯧꯈꯤꯕꯒꯤ꯫ ꯀꯩꯅꯣꯅ ꯃꯔꯤ ꯃꯉꯥꯔꯛꯅꯤꯅꯦ ꯆꯥꯔꯤꯗꯣ꯫ ꯄꯤꯀꯣꯛꯅ ꯇꯔꯨꯛꯂꯛ ꯁꯨꯕꯗ ꯅꯠꯇ꯭ꯔꯣ ꯑꯩꯈꯣꯏꯒꯤ ꯊꯥꯕꯒꯤ ꯀꯩꯅꯣ ꯇꯧꯔꯤꯗꯣ? ꯑꯃꯨꯛ ꯆꯥꯎꯈꯠꯂꯛꯏ, ꯆꯥꯊꯣꯛꯏ, ꯆꯥꯎꯈꯠꯂꯛꯏ, ꯆꯥꯊꯣꯛꯏ ꯇꯧꯔ ꯇꯔꯨꯛꯂꯛ ꯁꯨꯕꯗꯅꯤ꯫ ꯍꯟꯗꯛꯇꯤ ꯄꯤꯀꯣꯛꯁꯦ ꯐꯥꯔꯒ ꯁ꯭ꯋꯥꯏꯗ ꯄꯨꯜꯂ ꯊꯝꯒꯦ꯫ ꯍꯪꯒꯥꯝꯗꯨ ꯌꯧꯍꯟꯗꯕꯤꯗꯀꯣ꯫ ꯑꯗꯨꯒ ꯃꯇꯤꯟ ꯇꯥꯍꯜꯂ ꯊꯝꯒꯦ꯫ ꯍꯥ? ꯃꯇꯤꯟ ꯇꯥꯍꯜꯂꯒ꯫ ꯁꯟ ꯂꯣꯏꯕꯗꯧꯅ ꯄꯤꯀꯣꯛ ꯂꯣꯏꯔ ꯊꯝꯒꯦ꯫ ꯄꯤꯗꯤ ꯄꯤꯖꯗꯣꯏꯅꯦꯕ ꯃꯥꯒꯤ꯫ ꯑꯗꯣ ꯃꯥꯒꯤ ꯖꯨꯒꯣꯠ ꯆꯥꯗꯅ ꯆꯥꯕꯗꯣ꯫ ꯑꯗꯨꯒ ꯍꯪꯒꯥꯝ ꯌꯣꯡꯅꯗꯤ ꯍꯪꯒꯥꯝꯁꯦ ꯑꯃꯨꯛ ꯀꯩꯝ ꯇꯧꯗꯦꯕ꯫ ꯍꯪꯒꯥꯝꯗꯅ ꯄꯤꯀꯣꯛꯅꯦꯕ ꯇꯧꯔꯤꯁꯦ꯫ ꯌꯣꯡꯒꯤ ꯅꯨꯡꯁꯤꯗꯕ ꯑꯃꯅ ꯃꯥꯅ ꯐꯨꯛꯇꯠꯂꯒ ꯍꯨꯟꯗꯣꯛꯑꯒ꯫ ꯃꯥꯅ ꯐꯨꯛꯇꯠꯄ ꯈꯣꯠꯄ ꯇꯧꯔꯤꯁꯤꯅ ꯁꯧꯒ꯭ꯔꯤꯒꯨꯝꯕꯗ꯫ ꯃꯔꯣꯏ ꯅꯥꯀꯨꯞꯄꯤ ꯍꯟꯗꯛ ꯌꯣꯡꯅ ꯅꯩꯈꯥꯏꯔꯝꯕꯗꯣ ꯑꯍꯥꯟꯕꯅꯤ꯫ ꯃꯃꯥꯡꯗ ꯑꯃꯨꯛꯇ ꯅꯩꯈꯥꯏꯗꯕꯅꯤ꯫ ꯅꯩꯈꯥꯏꯗꯦ꯫ ꯑꯗꯨꯒ ꯈꯥꯃꯦꯟꯒꯨꯝꯕꯗꯤ ꯑꯃꯨꯛ ꯆꯥꯕ ꯃꯣꯏ ꯇꯧꯔꯤꯁꯦ꯫ ꯈꯥꯃꯦꯟꯗꯤ ꯆꯥꯕ ꯌꯥꯕ ꯆꯥꯊꯣꯛꯑꯦ, ꯆꯥꯔꯣꯏꯗꯧ ꯑꯣꯏꯔꯒꯅ ꯀꯩꯅꯣ ꯇꯧꯔꯦ꯫ ꯈꯥꯃꯦꯟ ꯑꯁꯤꯟꯕ ꯑꯃ ꯊꯥꯕ ꯌꯥꯗ꯭ꯔꯦ꯫ ꯌꯣꯡꯒꯤ ꯑꯗꯨꯝ ꯑꯣꯏꯕ꯫ ꯁꯤꯂꯥ, ꯏꯁꯩ ꯑꯝꯇ ꯁꯛꯂꯛꯑꯣ ꯑꯌꯨꯛꯁꯤꯗ, ꯏꯁꯩ ꯑꯝꯇ ꯇꯜꯂꯦꯍꯦ꯫ ꯅꯪ ꯑꯗꯨ ꯇꯧꯋꯦ, ꯑꯗꯥ ꯇꯧꯋꯦ, ꯑꯃꯨꯛ ꯁꯤꯊꯔꯛꯀꯦ꯫ ꯑꯩꯁꯨ ꯍꯥꯏꯐꯝ ꯂꯩꯇꯕꯒꯤ ꯅꯪ ꯏꯁꯩꯗꯣ ꯑꯝꯇ ꯇꯥꯔ ꯀꯩꯅꯣꯝꯇ ꯁꯨꯝ ꯗꯥꯏꯂꯣꯛ ꯑꯝꯇ ꯊꯥꯒꯦ ꯇꯧꯅꯤ꯫ ꯇꯜꯂꯦ꯫ ꯅꯪꯅ ꯁꯤꯊꯔꯛꯀꯅꯤ ꯈꯟꯕꯗ ꯑꯩ ꯀꯔꯤꯒꯨꯝꯕ ꯁꯤꯊꯒꯦ ꯍꯥꯏꯕ ꯅꯠꯇꯦ, ꯏꯁꯩꯗꯣ ꯇꯥꯔꯒꯦ꯫ ꯅꯥꯀꯣꯡꯁꯦ ꯏꯪ ꯇꯞꯅ ꯂꯩꯕꯁꯦ ꯏꯅꯨꯡ ꯅꯨꯡꯉꯥꯏꯇꯦ꯫ ꯁꯤꯒꯤ ꯃꯌꯥꯡ ꯃꯇꯣꯟꯗꯅꯦ ꯇꯥꯕ ꯁꯤꯒꯤ ꯇꯤꯟꯁꯦ꯫ ꯁꯤ ꯑꯃꯨꯕꯁꯤꯅꯤꯀꯣ ꯃꯌꯥꯝ, ꯇꯤꯟ ꯃꯥꯟꯗꯕꯅꯤ꯫ ꯃꯥꯁꯦ ꯀꯃꯥꯏꯅ ꯆꯠꯂꯤ? ꯐꯩꯔꯒꯁꯨ ꯆꯠꯂꯤ, ꯌꯨꯡꯉꯒꯁꯨ ꯆꯠꯂꯦꯕ ꯃꯥꯗꯤ꯫ ꯁꯤ ꯃꯥꯒꯤ ꯑꯉꯛꯄ ꯑꯃꯁꯦ꯫ ꯈꯨꯏꯔꯒ ꯇꯥꯔꯤꯁꯦ ꯌꯦꯡꯉꯨꯀꯣ꯫ ꯃꯥꯒꯤ ꯉꯛꯄ ꯑꯃꯅ ꯆꯤꯛꯑꯒ ꯆꯥꯊꯣꯛꯄꯁꯦ ꯃꯈꯣꯛꯇ꯫ ꯑꯗꯨꯒ ꯂꯣꯏ ꯈꯨꯏꯊꯍꯜꯂꯛꯄꯗꯣ꯫ ꯑꯗ ꯈꯨꯏꯔꯝꯃꯤ ꯃꯌꯥꯝ꯫ ꯀꯩꯅꯣꯒꯤ ꯁꯧꯒ꯭ꯔꯤ ꯃꯈꯣꯡꯗꯅꯦ ꯀꯣꯛꯐꯥꯏ ꯀꯥꯔꯒ ꯁꯤꯂꯥ ꯃꯅꯥꯗꯤ ꯈꯨꯏꯖꯤꯜꯂꯛꯇ꯭ꯔꯤꯕ ꯑꯃ ꯌꯥꯎꯋꯦ꯫ ꯇꯨ ꯈ꯭ꯋꯥꯏ ꯀꯥꯆꯤꯟꯒꯤ ꯑꯆꯧꯕꯁꯦ꯫ ꯇꯨ ꯌꯦꯡꯉꯨ, ꯂꯣꯏꯅ ꯉꯧꯔꯨꯔꯤꯁꯦ ꯌꯦꯡꯉꯨꯕ꯫ ꯇꯨ ꯑꯗꯨ ꯃꯅꯥꯗꯤ ꯈꯨꯏꯔꯛꯇ꯭ꯔꯤꯕ ꯃꯥꯒꯤꯅ꯫ ꯑꯁꯤ ꯀꯩꯅꯣ ꯇꯧ, ꯑꯗꯨꯅ ꯆꯥꯛ ꯍꯥꯞꯄꯨꯔꯣ ꯑꯊꯨꯕ ꯃꯇꯝꯗ ꯍꯦꯛꯍꯧꯗꯕ ꯌꯥꯗ꯭ꯔꯦꯕ꯫ ꯆꯥꯛ ꯍꯥꯞꯄꯕꯅꯦ, ꯃꯍꯤ ꯂꯣꯏ ꯀꯥꯞꯁꯤꯟꯈ꯭ꯔꯕꯅꯦ꯫ ꯑꯗꯨ ꯃꯥꯗꯤ ꯈꯨꯏꯗꯦꯕ꯫ ꯃꯥꯅ ꯁꯣꯛꯄꯒꯤ ꯃꯅꯨꯡꯗ ꯁꯣꯛꯆꯟꯕꯒꯤ ꯆꯥꯡꯁꯦ ꯋꯥꯠꯄ꯭ꯔꯥ ꯈꯪꯗꯦꯕ꯫ ꯋꯥꯠꯂꯝꯃꯅꯤ꯫ ꯃꯌꯥꯡꯇꯣꯟꯁꯦ ꯁꯤꯒꯤ ꯇꯤꯟ ꯇꯥꯕꯁꯦ ꯂꯧꯊꯣꯛꯑꯒꯅꯦ ꯈꯥꯏꯔꯝꯒꯦ ꯇꯧꯕꯅꯦ꯫ ꯋꯤꯟꯇꯔꯁꯤꯗ ꯃꯌꯥꯝ ꯑꯩꯈꯣꯏꯒꯤ ꯌꯨꯝꯂꯣꯝꯒꯤ ꯄꯣꯠ ꯆꯩꯗ ꯊꯥꯕ ꯌꯥꯕꯁꯤ ꯀꯔꯤ ꯀꯔꯤ ꯂꯩ? ꯁꯨꯝ ꯌꯨꯝꯊꯛꯇ ꯊꯥꯕꯗ ꯃꯌꯥꯝ ꯈꯤꯇꯪ ꯁꯖꯦꯁ ꯇꯧꯕꯤꯔꯣ꯫ ꯀꯩꯅꯣꯁꯨ ꯑꯩꯈꯣꯏꯁꯨ ꯍꯨꯟꯁꯦ ꯇꯧꯔ ꯍꯨꯟꯗ꯭ꯔꯤꯅꯦ ꯁꯤꯂꯥ꯫ ꯀꯔꯤ? ꯅꯍꯥꯟ ꯅꯪ ꯀꯩꯅꯣ ꯄꯨꯔꯛꯄꯗꯣ, ꯀꯔꯤꯑꯕ? ꯌꯦꯂꯥꯡꯗꯣ꯫ ꯃꯥ ꯌꯦꯂꯥꯡꯁꯦ ꯀꯔꯝ ꯀꯥꯟꯗꯩ ꯍꯨꯟꯅꯒꯦ? ꯑꯗꯨ ꯍꯧꯖꯤꯛ ꯈꯔ ꯍꯨꯟꯖꯜꯂꯒ ꯌꯦꯡꯕ ꯌꯥꯏꯌꯦ꯫ ꯂꯣꯏꯅꯃꯛ ꯅꯠꯇꯕ꯫ ꯀꯗꯥꯏꯗꯕꯨ ꯂꯩꯈ꯭ꯔꯕꯅꯣ? ꯑꯁ, ꯅꯪꯁꯨ ꯌꯥꯏꯍꯦ꯫ ꯅꯠꯇꯦ, ꯃꯔꯨ ꯊꯝꯐꯝꯗꯗꯤ ꯂꯩꯔꯝꯒꯅꯤꯕ꯫ ꯍꯣꯏꯅꯦ, ꯈꯨꯍꯥꯏꯗꯨꯕꯨ ꯍꯥꯏꯕꯅꯤꯗ꯫ ꯃꯤꯅ ꯑꯗꯨꯛ ꯇꯥꯡꯅ ꯄꯨꯍꯜꯂꯛꯑꯒ ꯀꯗꯥꯏꯗꯕꯨ ꯂꯩꯈ꯭ꯔꯕꯅꯣ ꯈꯪꯗꯦꯒ ꯍꯥꯏꯕꯗꯨꯗꯤ꯫ ꯄ꯭ꯔꯥꯟꯗ ꯅꯠꯇꯦ, ꯁꯛꯇꯤ ꯀꯥꯄꯨꯔꯐꯥꯎ ꯌꯥꯎꯒꯦ ꯇꯧꯋꯦ ꯆꯥꯛꯄꯗ, ꯍꯥ? ꯈꯔ ꯅꯨꯡꯉꯥꯏꯖꯗ꯭ꯔꯦꯕ꯫ ꯑꯃꯨꯛ ꯌꯨꯡꯈꯤꯅꯤꯀꯣ꯫ ꯑꯗꯨꯅ ꯑꯩꯁꯦ ꯀꯩꯅꯣꯒꯤ ꯇꯨꯅꯤꯡꯈꯣꯛꯇꯨꯗ ꯅꯥꯀꯣꯡꯅ ꯌꯨꯡꯉ ꯂꯩꯔꯦ, ꯅꯥꯀꯣꯡ ꯐꯤꯔꯤꯡ ꯐꯤꯔꯤꯡ ꯀꯥꯎ ꯂꯩꯔꯗꯤ꯫ ꯆꯝꯄ꯭ꯔꯥ ꯄꯥꯝꯕꯤꯒꯁꯨ ꯌꯥꯝ ꯍꯧꯔꯤ ꯇꯧꯔꯤꯁꯦ꯫ ꯑꯝꯇꯨ ꯉꯁꯥꯏꯗꯒꯤ ꯐꯣꯟ ꯌꯦꯡ ꯂꯩꯕꯅꯦ ꯁꯦ꯫ ꯃꯥꯗꯤꯀꯣ, ꯇꯥꯟꯖꯥ ꯐꯪꯉꯤꯉꯩꯗꯕ ꯑꯗꯨꯝ ꯌꯦꯡ ꯂꯩꯕ꯫ ꯆꯪꯀꯅꯨ, ꯆꯪꯀꯅꯨ, ꯆꯪꯀꯅꯨ꯫ ꯂꯥꯏꯕꯛ ꯇꯥꯡꯉꯁꯤꯗꯤ꯫ ꯆꯤꯔꯥꯏ ꯇꯥꯡꯕꯤ꯫ ꯆꯤꯔꯥꯏ ꯇꯥꯡꯕꯨ꯫ ꯆꯤꯔꯥꯏ ꯇꯥꯡꯕꯤ꯫ ꯆꯤꯔꯥꯏ ꯇꯨꯝꯕꯨ꯫ ꯇꯥꯡꯕꯨ꯫ ꯎꯔꯨ ꯂꯩꯒꯩ ꯆꯠꯂꯤꯗꯣ ꯀꯣꯛ ꯉꯥꯎꯋꯤꯅꯦ꯫ ꯌꯨ ꯉꯥꯎꯕꯤꯔꯥ ꯈꯪꯗꯦ ꯁꯤꯕꯣ꯫ ꯑꯩꯉꯣꯟꯗ ꯎꯔꯨ ꯂꯩꯔ ꯁꯨꯝ ꯇꯥꯟꯅꯔꯤ, ꯌꯨ ꯉꯥꯎꯕ꯭ꯔꯥ ꯈꯪꯗꯦ꯫ ꯌꯨ ꯀꯌꯥꯝ ꯊꯛꯀꯦ ꯅꯪ? ꯈꯤꯇꯪ꯫ ꯈꯤꯇꯪ꯫ ꯀꯩꯁꯨ ꯊꯛꯇꯦ꯫ ꯀꯩꯁꯨ ꯊꯛꯇꯦ꯫ ꯑꯗꯨ ꯎꯔꯨ ꯂꯩꯔ ꯆꯠꯂꯤ ꯌꯨ ꯉꯥꯎꯕꯗꯧꯅ꯫ ꯂꯩ ꯀꯩꯅꯣꯒꯁꯨ ꯐꯥꯔꯤ꯫ ꯋꯥꯀꯤꯡ ꯆꯠꯄꯅꯦꯗ꯫ ꯋꯥꯀꯤꯡ ꯆꯠꯄꯗꯕꯨ ꯎꯔꯨ ꯂꯩꯔ ꯆꯠꯄ꯭ꯔꯣ ꯌꯨ ꯉꯥꯎꯕꯤꯗꯧꯅ? ꯃꯌꯥꯝ, ꯁꯣꯝꯗ ꯑꯩꯈꯣꯏꯒꯤ ꯎꯇꯤꯒꯤ ꯃꯆꯜ ꯀꯩꯅꯣꯅꯦ, ꯍꯋꯥꯏ ꯃꯪꯒꯟꯗꯤ ꯐꯨꯠꯄ ꯍꯧꯈ꯭ꯔꯦꯀꯣ꯫ ꯁꯤꯗ ꯀꯨꯀꯔꯗ ꯀꯥꯝꯃꯤꯁꯦ꯫ ꯎꯇꯤꯗꯤ ꯊꯣꯡꯕ ꯍꯧꯈ꯭ꯔꯦ ꯍꯥꯏꯌꯣ, ꯁꯣꯛ ꯇꯧꯗꯧꯗ ꯉꯥꯏꯔꯦ꯫ ꯑꯣ꯫ ꯋꯥꯍꯩꯁꯦ ꯌꯥꯗꯦ, ꯅꯨꯄꯥꯅ ꯆꯥꯛꯈꯨꯝꯁꯦ ꯆꯪꯗ꯭ꯔꯕꯅꯤꯅ꯫ ꯋꯥ꯫ ꯇꯥꯟ ꯀꯩꯅꯣ ꯂꯧꯈ꯭ꯔꯦ, ꯄꯣꯏꯟ ꯑꯃ ꯂꯧꯈ꯭ꯔꯦ꯫ ꯃꯌꯥꯝ, ꯑꯁꯤ ꯑꯩꯈꯣꯏꯗꯤ ꯌꯥꯜꯂꯤꯕ ꯀꯩꯅꯣꯁꯦ ꯃꯌꯥꯝ ꯎꯅꯥ ꯌꯥꯟꯕ ꯑꯣꯏꯅ ꯈꯟꯅꯤ꯫ ꯀꯩꯅꯣꯅꯤ, ꯌꯥꯏꯉꯪ ꯂꯥꯅꯤ ꯑꯀꯪꯕ꯫ ꯍꯥꯏꯗꯤ ꯁ꯭ꯋꯥꯏꯗ ꯃꯩꯁꯥ ꯈꯤꯇꯪ ꯐꯪꯕꯅꯤꯅ꯫ ꯃꯩꯁꯥ ꯐꯪꯕꯅ ꯀꯣꯛꯐꯥꯏ ꯀꯥꯗꯅꯕ ꯇꯧꯕꯅꯤ꯫ ꯉꯁꯤꯗꯤ ꯎꯇꯤꯁꯦ ꯌꯦꯡꯉꯣ, ꯎꯇꯤ ꯀꯣꯟ ꯃꯥꯜꯂꯦ ꯄꯥꯊꯔꯤꯕ꯫ ꯐꯤꯆꯤ ꯐꯤꯆꯤ꯫ ꯎꯇꯤꯁꯤꯗꯤ ꯈꯔ ꯄꯥꯊꯒꯗꯕꯅꯤ꯫ ꯅꯠꯇꯦꯗ, ꯍꯣꯏꯅꯦ꯫ ꯑꯗ ꯑꯗꯨꯒ ꯃꯈꯥꯒꯤꯁꯤꯅ ꯈꯥꯃꯦꯟ ꯑꯈꯥꯕꯤ ꯀꯥꯡꯍꯧ ꯉꯧꯗꯣꯏ ꯃꯥꯅꯦ꯫ ꯈꯥꯃꯦꯟ ꯑꯈꯥꯕꯤ ꯑꯇꯩꯗꯤ ꯇꯤꯟ ꯂꯣꯏ ꯆꯪꯉꯝꯃꯦꯅ ꯌꯥꯝꯗ꯭ꯔꯦ꯫ ꯑꯩꯈꯣꯏ ꯁꯤ ꯌꯥꯏꯉꯪꯂꯥꯒꯁꯤ ꯌꯥꯜꯂꯒ ꯊꯥꯏꯅ ꯑꯩꯈꯣꯏꯒꯤ ꯆꯥꯛꯁꯪꯗꯣ ꯃꯥꯟꯗ꯭ꯔꯦ? ꯌꯨꯝꯂꯣꯝꯒꯤ ꯆꯥꯛꯁꯪꯁꯦ꯫ ꯑꯩꯈꯣꯏ ꯀꯩꯅꯣ ꯇꯧꯔ ꯌꯥꯜꯂ ꯌꯥꯜꯂꯒ ꯊꯝꯕꯅꯦ꯫ ꯅꯨꯡꯁꯤ꯫ ꯏꯆꯦ ꯑꯃ ꯂꯥꯛꯑꯝꯃꯦ ꯑꯩꯈꯣꯏꯗ꯫ ꯑꯗꯨꯗꯨꯅ, "ꯃꯥ, ꯁꯤꯂꯥ, ꯅꯪꯒꯤ ꯆꯥꯛꯈꯨꯝꯁꯤꯗꯤ ꯃꯩꯇꯩꯒꯤ ꯆꯥꯛꯈꯨꯝ ꯃꯅꯝ ꯅꯝꯃꯦ꯫" ꯃꯌꯥꯝ, ꯁꯤꯂꯥ ꯍꯥꯏꯕ ꯁꯨꯃꯥꯏꯅ ꯍꯪꯉꯛꯑꯣꯌꯦ, "ꯀꯔꯤ ꯃꯇꯥꯡ ꯌꯧꯔꯦ ꯃꯃꯥ? ꯀꯔꯤ ꯃꯇꯥꯡ ꯌꯧꯔꯒꯦ ꯃꯃꯥ?" ꯁꯣꯛ ꯇꯧꯕꯩ ꯃꯇꯥꯡ ꯌꯧꯔꯦ꯫ ꯅꯣꯡꯃ ꯑꯩꯈꯣꯏ ꯀꯀꯥꯅ ꯑꯩꯅ ꯁꯣꯛ ꯇꯧꯕꯁꯤꯗ ꯄꯣꯛꯇꯕ꯭ꯔꯥꯌꯦ꯫ ꯅꯪ ꯍꯪꯗꯥꯏꯅꯦ? ꯑꯩꯅ ꯁꯣꯛ ꯇꯧꯕ ꯈꯨꯗꯤꯡꯃꯛ ꯄꯣꯛꯑꯦ ꯂꯣꯏꯅꯃꯛ꯫ ꯄꯣꯛꯅ ꯄꯣꯛꯅ ꯈꯥꯡꯉꯦꯕ꯫ ꯃꯈꯥꯡ ꯀꯟꯕꯤ ꯂꯩꯕꯥꯛ ꯂꯩ꯫ ꯁꯤꯗꯤ ꯆꯥꯛ ꯊꯣꯡꯕ ꯈꯨꯗꯤꯡꯃꯛ꯫ ꯑꯗꯨꯅ ꯆꯥꯛ ꯊꯣꯡꯕ ꯃꯤ ꯈꯨꯗꯤꯡꯃꯛꯀꯤ ꯃꯃꯤꯡꯁꯦ ꯂꯩꯕꯥꯛ ꯂꯩ ꯀꯧꯒꯗꯕꯅꯤ꯫ ꯑꯁ, ꯎꯇꯤꯁꯤꯗꯤ ꯃꯆꯨ ꯐꯖꯔꯦꯍꯦ꯫ ꯎꯁꯣꯏꯒ ꯃꯄꯥꯛ ꯃꯄꯥꯛ ꯐꯖꯅ ꯐꯨꯊꯔꯅꯤ ꯉꯁꯤꯗꯤ꯫ ꯑꯩꯅ ꯂꯩꯁꯥꯔꯤꯉꯩꯗ ꯎꯇꯤ ꯊꯣꯡꯉꯛꯄꯗꯨꯗꯤ ꯌꯨꯝ ꯄꯥꯜꯂꯀꯥꯟꯗ ꯊꯣꯡꯕꯅ ꯍꯦꯟꯅ ꯌꯥꯝꯃꯦ꯫ ꯍꯧꯗꯗꯣꯔꯦꯍꯦ ꯃꯌꯥꯝ ꯉꯁꯤꯗꯤ꯫ ꯃꯆꯨꯁꯦ, ꯎꯇꯤ ꯊꯣꯡꯕꯁꯦ, ꯎꯇꯤ ꯍꯥꯎꯕ, ꯎꯇꯤ ꯍꯥꯎꯕꯁꯦ ꯃꯌꯥꯝ ꯈꯔꯤꯗ ꯂꯩ ꯂꯩꯔꯝꯃꯦ, ꯑꯗꯣ ꯑꯩꯈꯣꯏꯅ ꯈꯔꯤ ꯆꯥꯕ ꯍꯩꯇꯕꯩꯅꯦ꯫ ꯋꯥ꯫ ꯁꯤꯗꯩꯗ ꯈꯥꯕꯩ ꯃꯆꯥ ꯑꯝꯇꯪ ꯍꯩꯖꯤꯜꯂꯣ꯫ ꯍꯩꯒꯦ꯫ ꯁꯤ ꯄꯨꯔꯥ ꯂꯣꯏꯁꯤꯟꯈ꯭ꯔꯒꯦ, ꯁꯤꯒꯤ ꯊꯕꯛꯁꯤꯃ꯫ ꯃꯌꯥꯝ, ꯉꯁꯤꯗꯤ ꯃꯊꯦꯜꯁꯦ ꯃꯄꯨꯡ ꯐꯥꯍꯜꯂꯒꯦꯅ ꯁꯤꯗ ꯁꯤꯡꯖꯨ ꯑꯃ ꯀꯟꯅ ꯁꯣꯏꯔꯤ꯫ ꯑꯁꯣꯝꯗ ꯀꯥꯡꯍꯧ ꯑꯃ ꯉꯧꯈ꯭ꯔꯦꯀꯣ꯫ ꯁꯤꯡꯖꯨꯁꯦ ꯀꯩꯁꯨ ꯑꯍꯥꯎꯕ ꯃꯌꯥꯟꯗꯤ ꯅꯠꯇꯦ, ꯑꯗꯨ ꯑꯣꯏꯔꯁꯨ ꯑꯩꯈꯣꯏ ꯑꯗꯨꯝ ꯄꯥꯝꯖꯕꯅꯤꯅ ꯑꯗꯨꯝ ꯍꯥꯎꯅ ꯑꯗꯨꯝ ꯆꯥꯗꯣꯔꯦ꯫ ꯃꯥꯅꯦ꯫ ꯁꯤꯗꯅ ꯑꯩꯈꯣꯏ ꯇꯥ ꯀꯣꯂꯝꯅꯤꯅꯦ ꯁꯣꯏꯔꯤꯁꯦ꯫ ꯇꯨ, ꯑꯩꯈꯣꯏꯒꯤ ꯌꯨꯝꯗ ꯊꯥꯕ ꯀꯣꯂꯝꯅꯤ ꯃꯀꯣꯛꯇꯣ꯫ ꯑꯗꯨꯒ ꯁꯤꯗꯅ ꯏꯀꯥꯏꯊꯕꯤ ꯂꯩꯔꯦ꯫ ꯏꯀꯥꯏꯊꯕꯤ ꯂꯩꯔꯦ꯫ ꯁꯤꯗꯅ ꯅꯥꯀꯨꯞꯄꯤꯗꯨꯁꯨ ꯍꯥꯞꯇꯣꯏꯔꯥ? ꯍꯥꯞꯆꯤꯟꯗꯣꯏꯅꯤ꯫ ꯃꯤꯃꯤ ꯑꯝꯇꯪ ꯇꯣꯠꯁꯟꯒꯦ ꯇꯧꯅꯤ꯫ ꯁꯤꯅꯤ ꯉꯁꯤꯒꯤ ꯃꯊꯦꯜꯁꯤ꯫ ꯗꯦꯜꯂꯤꯗꯗꯤ ꯂꯣꯏꯅꯃꯛ ꯍꯥꯎꯏ, ꯌꯨꯝꯗꯗꯤ ꯁꯤ ꯃꯊꯦꯜ ꯐꯖꯩ ꯐꯖꯗꯦ, ꯃꯆꯜꯁꯦ ꯐꯖꯩ ꯐꯖꯗꯦ ꯈꯟꯕ ꯌꯥꯏ꯫ ꯑꯗꯨꯕꯨ ꯑꯩꯈꯣꯏ ꯁꯤꯗꯗꯤ ꯂꯣꯏ ꯍꯥꯎꯋꯦ, ꯑꯩꯈꯣꯏ ꯁꯤꯗ ꯍꯥꯎꯇꯕ ꯂꯩꯇꯦ ꯗꯦꯜꯂꯤꯗꯗꯤ꯫ ꯑꯝꯇ ꯂꯩꯇ꯭ꯔꯦ꯫ ꯇꯧꯕꯨꯗꯤ ꯑꯩꯈꯣꯏꯗ ꯃꯌꯥꯡꯇꯣꯟ ꯌꯥꯎꯔꯦ, ꯇꯨꯅꯤꯡꯈꯣꯛ ꯌꯥꯎꯔꯦ, ꯏꯀꯥꯏꯊꯕꯤ ꯌꯥꯎꯔꯦ꯫ ꯁꯤꯗ ꯀꯔꯤ, ꯁꯤꯗꯩ ꯍꯦꯟꯕ ꯀꯔꯤꯅꯣ? ꯍꯣꯔꯦꯟ ꯍꯋꯥꯏ ꯃꯪꯒꯟ ꯍꯥꯞꯆꯤꯜꯂꯛꯑꯅꯤ꯫ ꯍꯥꯏꯗꯤ ꯀꯣꯕꯤꯒꯨꯝꯕ ꯈꯔ ꯉꯧꯇꯛ ꯇꯥꯕ ꯑꯃ ꯀꯣꯕꯤꯗꯤ ꯃꯇꯝ ꯅꯠꯇꯦꯗꯅ꯫ ꯑꯗꯣ ꯃꯇꯝ ꯅꯠꯇꯕ ꯄꯣꯠꯁꯦ ꯍꯧꯖꯤꯛ ꯐꯪꯕꯗ ꯂꯩꯔ ꯆꯥꯕꯁꯨ ꯇꯜꯂꯦ꯫ ꯑꯩꯈꯣꯏ ꯌꯨꯝꯒꯤ ꯑꯣꯏꯕꯒꯤ ꯆꯥꯕꯅꯤ ꯁꯤꯁꯦ꯫ ꯑꯗꯣ ꯁꯤꯖꯟꯗ ꯐꯪꯕ ꯑꯣꯏꯔꯗꯤ ꯑꯃꯨꯛ ꯐꯩꯌꯦꯕꯀꯣ꯫ ꯁꯤꯖꯟ ꯅꯠꯇꯕꯗ ꯐꯪꯕꯁꯦ ꯃꯣꯏ ꯍꯤꯗꯥꯛ ꯈꯔ ꯍꯥꯞꯆꯤꯟꯕ, ꯑꯗꯨ ꯇꯧꯕ, ꯑꯗꯨꯒꯨꯝꯕꯗ ꯇꯜꯂꯦꯕ ꯆꯥꯕ꯫ ꯀꯣꯂꯝꯅꯤꯁꯦ ꯌꯨꯝꯗꯗꯤꯅꯦ ꯃꯈꯣꯛꯀꯨꯝꯕꯁꯤꯅ ꯑꯅꯝꯕ ꯍꯥꯞꯅꯕꯅꯦꯕ ꯁꯤꯡꯖꯨꯗ꯫ ꯑꯗꯣ ꯑꯩꯈꯣꯏ ꯁꯤꯗꯗꯤ ꯃꯅꯥꯁꯨ ꯂꯣꯏ ꯍꯥꯞꯄꯦ, ꯍꯥꯎꯔꯦ꯫ ꯑꯗꯩ ꯁꯤꯒꯤ ꯃꯄꯥꯅ ꯗꯤꯜꯂꯤꯗ ꯄꯨꯕꯤꯔꯛꯇꯅ ꯌꯨꯝ ꯏꯄꯥꯝꯗ ꯂꯩꯔꯤꯉꯩꯗ, ꯂꯩꯁꯥꯔꯤꯉꯩꯗ ꯍꯥꯏꯇꯥꯔꯦ, ꯆꯥꯗꯕ ꯃꯌꯥꯝ ꯑꯃꯁꯨ ꯆꯥꯕ ꯍꯩꯍꯜꯂꯦ꯫ ꯐꯪꯉꯛꯇ꯭ꯔꯗꯤ ꯃꯌꯥꯝ ꯂꯣꯏ ꯆꯥꯔꯛꯑꯦ꯫ ꯑꯗꯣ ꯆꯨꯝꯅ ꯆꯥꯔꯦ꯫ ꯅꯪꯒꯤꯁꯦ ꯉꯁꯥꯏ ꯗꯤꯜꯂꯤ ꯄꯨꯕꯤꯔꯦ ꯍꯔꯥꯎꯔꯤꯔꯣ ꯅꯠꯇ꯭ꯔꯒ? ꯑꯩꯁꯦ ꯅꯠꯇꯦ꯫ ꯆꯥꯔꯦ ꯑꯩꯁꯦ ꯃꯥꯏꯁꯦ ꯀꯔꯦꯝꯅꯩꯔꯒ꯫ ꯅꯠꯇꯦ, ꯅꯠꯇꯦ, ꯀꯔꯦꯝꯅꯕ ꯅꯠꯇꯦ꯫ ꯃꯌꯦꯛ ꯁꯦꯡꯅ ꯍꯥꯏꯌꯨ꯫ ꯀꯔꯦꯝꯅꯕ ꯅꯠꯇꯤꯌꯦ꯫ ꯍꯩꯅꯍꯟꯕꯁꯦ ꯌꯥꯝ ꯐꯩꯗꯅ꯫ ꯌꯨꯝꯗ ꯆꯥꯗꯕ ꯃꯌꯥꯝꯁꯨ ꯆꯥꯔꯦ ꯐꯪꯉꯛꯇ꯭ꯔꯕꯅꯤꯅ ꯍꯥꯏꯁꯦ꯫ ꯋꯥꯁꯦ ꯏꯌꯥ ꯌꯥꯗꯦ ꯍꯥꯏꯕ꯫ ꯌꯨꯝꯗ, ꯌꯨꯝꯒꯤ ꯆꯥꯛ ꯏꯟꯖꯥꯡꯗꯨꯕꯨ ꯁꯤꯗ ꯂꯣꯏꯅꯃꯛ ꯁꯨꯅꯕ ꯐꯪꯕ꯭ꯔꯥꯅꯦ? ꯍꯣꯏꯅꯦ, ꯍꯥꯏꯔꯤꯕ ꯈꯨꯍꯥꯏꯗꯣ꯫ ꯋꯥꯍꯩꯗꯨꯃ ꯏꯌꯥ ꯌꯥꯗꯦ꯫ ꯑꯣ, ꯑꯩꯒꯤ ꯋꯥꯍꯩꯁꯤꯗ ꯁꯣꯏꯔꯕ꯭ꯔꯥ? ꯑꯣꯀꯦ꯫ ꯑꯗꯨꯅꯤꯗ ꯑꯩꯅ ꯍꯥꯏꯅꯤꯡꯉꯤꯁꯦ꯫ ꯃꯌꯥꯝꯗꯨꯗꯤ ꯍꯣꯔꯦꯟ ꯂꯣꯏꯔꯒ ꯃꯨꯠꯊꯔꯒꯦ꯫ ꯑꯗꯣ ꯉꯥꯏꯈꯣ꯫ ꯃꯌꯥꯝ ꯌꯨꯝꯗꯅꯦ, ꯑꯁꯤ ꯆꯥꯏꯒ ꯆꯥꯗꯦꯒ ꯀꯦꯊꯣꯛꯇꯅ ꯅꯥꯟꯊꯣꯛꯇꯅ ꯀꯦꯕ ꯂꯩ ꯃꯌꯥꯝꯗꯣ ꯗꯤꯜꯂꯤꯗ ꯂꯣꯏ ꯂꯥꯛꯑꯣ, ꯑꯗꯨꯒ ꯂꯣꯏꯅꯃꯛ ꯀꯦꯕꯗ ꯐꯅꯤ꯫ ꯆꯥꯅꯤꯡꯗꯦ ꯍꯥꯏꯕ ꯄꯣꯠꯇꯣ ꯂꯣꯏ ꯆꯥꯔꯛꯀꯅꯤ꯫ ꯁꯧꯒ꯭ꯔꯤ ꯊꯣꯡꯕ ꯆꯥꯅꯤꯡꯗꯦ ꯀꯥꯏ ꯍꯥꯏꯕꯗꯣ ꯁꯧꯒ꯭ꯔꯤ ꯍꯦꯟꯅ ꯄꯥꯝꯃꯛꯀꯗꯣꯏꯅꯦꯕ꯫ ꯍꯦꯟꯅ ꯄꯥꯝꯃꯛꯇꯣꯏꯅꯤ꯫ ꯑꯉꯥꯡꯅ ꯕꯣꯔꯗꯤꯡꯗ ꯊꯝꯃꯀꯥꯟꯗ ꯌꯨꯝꯗ ꯊꯣꯛꯂꯛꯑꯗꯤ ꯂꯣꯏ ꯆꯥꯅꯤ ꯍꯥꯏ꯫ ꯍꯥꯟꯅ ꯕꯣꯔꯗꯤꯡ ꯂꯩꯉꯩꯗꯗꯤ ꯆꯥꯕ ꯊꯛꯄꯗꯣ ꯐꯖꯗꯕꯅꯤꯅ ꯃꯌꯨꯝꯗ ꯅꯤꯡꯉꯥꯏ ꯇꯧꯔꯝꯕꯁꯤꯡꯗꯣ ꯌꯨꯝꯗꯗꯤ ꯃꯃꯥꯅ ꯊꯣꯡꯕꯗꯣ ꯁꯤ ꯆꯥꯅꯤꯡꯉꯤꯒ ꯁꯤ ꯆꯥꯅꯤꯡꯗꯦꯒ ꯁꯤ ꯍꯥꯎꯏꯒ ꯍꯥꯎꯇꯦꯒ ꯕꯣꯔꯗꯤꯡꯗ ꯂꯩꯔꯀꯥꯟꯗꯗꯤ ꯆꯥꯗ ꯌꯥꯗꯕꯅ ꯂꯣꯏ ꯆꯥꯔꯦꯗꯅ꯫ ꯌꯥꯝ ꯇꯧꯔꯛꯈ꯭ꯔꯖꯥꯠꯅꯤ꯫ ꯑꯁ, ꯑꯩ ꯌꯨꯝꯗꯕꯨ ꯊꯣꯛꯑꯗꯤ ꯍꯧꯖꯤꯛ ꯑꯩ ꯂꯣꯏ ꯆꯥꯔꯅꯤ꯫ ꯑꯩꯈꯣꯏ ꯑꯉꯥꯡꯈꯩꯁꯨ ꯍꯥꯟꯅ ꯑꯩ ꯆꯥꯗꯕꯗꯣ ꯍꯧꯖꯤꯛꯇꯤ ꯀꯔꯤꯝ ꯈꯟꯗ꯭ꯔꯦ, ꯂꯣꯏ ꯆꯥꯔꯅꯤ꯫ ꯑꯁ, ꯃꯇꯝ ꯈꯔꯗꯤ ꯄꯪꯆꯥ ꯆꯥꯔꯝꯃꯦ, ꯈꯔ ꯂꯩꯔꯒ ꯑꯗꯨꯝ ꯍꯥꯟꯅꯩ ꯍꯧꯅꯕꯤꯗꯣ ꯑꯗꯨꯝ ꯇꯧꯔꯦ꯫ ꯃꯥꯅꯤ꯫ Hello everyone, my name is Blessy. I study in class KG. ꯂꯝꯍꯦꯟꯕꯤ ꯕ꯭ꯂꯦꯁꯤ꯫ ꯂꯝꯍꯦꯟꯕ ꯄꯄꯥ꯫ ꯃꯤꯅ ꯉꯥꯡꯉꯤꯉꯩ ꯑꯗꯨꯝ ꯈꯨꯝꯕ ꯕ꯭ꯂꯦꯁꯤ꯫ ꯃꯤ ꯅꯪꯁꯨ ꯃꯤꯅ ꯉꯥꯡꯉꯗꯤ ꯑꯗꯨꯝ ꯈꯨꯝꯕ꯫ ꯃꯔꯩ ꯑꯗꯨꯝ ꯌꯦꯠꯄ ꯕ꯭ꯂꯦꯁꯤ꯫ ꯃꯔꯩ ꯑꯗꯨꯝ ꯌꯦꯠꯄ ꯄꯄꯥ꯫ ꯃꯆꯤꯟ ꯀꯟꯗ꯭ꯔꯥ ꯃꯌꯥꯝ ꯕ꯭ꯂꯦꯁꯤꯁꯦ? ꯃꯥꯗꯤ ꯃꯆꯤꯟ ꯌꯥꯝ ꯀꯟꯕ꯫ ꯃꯌꯥꯝ ꯁꯤ ꯃꯆꯤꯟ ꯀꯟꯕꯅꯦꯀꯣ ꯃꯌꯥꯝ꯫ ꯅꯠꯇꯦ꯫ ꯅꯠꯇꯦ꯫ ꯃꯃꯥꯒ ꯄꯄꯥꯒꯅ ꯅꯉꯣꯟꯗ ꯍꯦꯛ ꯉꯥꯡꯕ꯭ꯔꯣ? ꯃꯃꯥ ꯄꯄꯥꯒ ꯅꯉꯣꯟꯗ ꯉꯥꯡꯕ꯭ꯔꯣ? ꯍꯀꯥꯝ ꯆꯜꯂꯦ ꯃꯥꯏ ꯋꯥꯔꯤꯗꯣ ꯇꯥꯕꯗ꯫ ꯑꯁꯨꯃꯥꯏꯅ ꯃꯇꯧ ꯇꯝꯃ ꯍꯥꯏꯔꯛꯑꯅꯨ꯫ ꯄꯄꯥꯅ ꯈꯨꯝꯃꯤꯁꯦ ꯑꯁꯤꯁꯤꯒꯤ ꯑꯟꯁꯔ ꯈꯨꯝ꯫ ꯅꯉꯣꯟꯗ ꯅꯝꯃꯔꯣꯏ, ꯑꯗꯨꯗꯤ ꯃꯃꯥꯗ ꯑꯣꯏꯅ ꯅꯝꯃꯣ꯫ ꯃꯌꯥꯝ ꯑꯅꯤꯁꯦ ꯀꯅꯥ ꯃꯁꯛꯁꯦ ꯖꯦꯔꯣꯛꯁ ꯃꯥꯟꯕ꯭ꯔꯥ ꯌꯦꯡꯉꯣ꯫ ꯑꯃꯅ ꯑꯣꯔꯤꯖꯤꯅꯦꯜ, ꯑꯃꯅ ꯐꯣꯇꯣꯀꯣꯄꯤ ꯃꯥꯟꯕ꯭ꯔꯥ, ꯅꯠꯇ꯭ꯔꯒ ꯑꯅꯤꯃꯛ ꯆꯞ ꯃꯥꯟꯅꯕ ꯑꯣꯔꯤꯖꯤꯅꯦꯜ ꯉꯥꯛꯇ ꯌꯦꯡꯉꯣ꯫ ꯀꯅꯥꯅ ꯑꯣꯔꯤꯖꯤꯅꯦꯜ? ꯏꯆꯥꯅ ꯍꯦꯜꯂꯤ ꯐꯖꯕ꯫ ꯀꯂꯔ ꯄ꯭ꯔꯤꯟ ꯂꯧꯊꯣꯛꯏꯔꯕ? ꯑꯗꯩꯗ ꯑꯃꯅ ꯃꯩ ꯏꯁꯤꯡ ꯀꯩꯅꯣ ꯇꯧꯔꯒ ꯏꯪ ꯈꯤꯇꯪ ꯍꯦꯟꯕꯒꯤ ꯈꯤꯇꯪ ꯃꯨꯁꯟꯅ ꯇꯥꯎ꯫ ꯇꯥꯅꯤꯡꯗꯦꯍꯦ꯫ ꯅꯪ ꯃꯉꯥꯏꯔꯦ ꯃꯆꯥ ꯁꯤꯊꯔꯤꯁꯦ, ꯃꯇꯨ ꯃꯆꯥ ꯁꯤꯊꯕꯁꯦ ꯃꯥ ꯈꯛ ꯑꯣꯏꯔꯝꯒꯅꯤ꯫ Hello everyone. ꯁꯪꯁꯥꯔꯁꯤꯗ ꯂꯩꯕ ꯃꯤ ꯈꯨꯗꯤꯡꯃꯛ꯫ My name is Blessy. I study in class KG. ꯁꯪꯁꯥꯔꯁꯤꯗ ꯂꯩꯔꯤꯕ ꯃꯤ ꯈꯨꯗꯤꯡꯃꯛꯁꯦ ꯊꯤꯒꯦꯔꯥ ꯐꯖꯒꯦꯔꯥ, ꯃꯥꯒꯤ ꯅꯨꯄꯤ, ꯃꯥꯒꯤ ꯑꯉꯥꯡ ꯃꯆꯥ ꯊꯥꯒꯠꯂꯦꯌꯦ꯫ ꯊꯥꯒꯠꯂꯦ ꯍꯥꯏꯌꯦ꯫ ꯑꯃꯈꯛꯇꯪꯗꯤ ꯊꯥꯒꯠꯇꯦꯀꯣ, ꯁꯤ ꯕ꯭ꯂꯦꯁꯤꯒꯤ ꯃꯄꯥꯁꯦ꯫ ꯕ꯭ꯂꯦꯁꯤꯒꯤ ꯃꯄꯥꯗꯤꯅꯦ꯫ ꯅꯪ ꯉꯁꯥꯏ ꯈꯨꯝ ꯂꯩ꯫ ꯇꯜꯂꯦ, ꯑꯩ ꯋꯥ ꯉꯥꯡꯉꯔꯣꯏ꯫ ꯃꯌꯥꯝ, ꯉꯁꯤꯒꯤ ꯎꯇꯤꯁꯦ ꯁꯤꯗ ꯂꯩꯔꯦꯀꯣ꯫ ꯎꯇꯤꯁꯦ ꯍꯥꯎꯗꯧ ꯃꯥꯜꯂꯦ ꯉꯁꯤꯗꯤ꯫ ꯃꯁꯛꯁꯨ ꯌꯥꯝ ꯐꯖꯩ ꯀꯣ꯫ ꯍꯥꯎꯗꯧ ꯃꯥꯜꯂꯦꯀꯣ, ꯊꯣꯏꯊꯣꯏ? ꯑꯗꯨꯒ ꯁꯤꯗꯅ ꯈꯥꯃꯦꯟ ꯑꯈꯥꯕꯤ, ꯁꯤꯗꯅ ꯍꯧꯗꯣꯡ ꯃꯆꯥ ꯑꯃ ꯉꯥ ꯂꯥꯛ ꯂꯥꯛꯇꯅ ꯆꯥ ꯂꯩꯔꯦ꯫ ꯃꯤꯅꯨ ꯃꯆꯥꯁꯦ ꯌꯦꯡꯉꯣ, ꯉꯁꯥꯏꯗꯒꯤ ꯉꯥꯁꯦ ꯃꯥ ꯂꯥꯝ ꯂꯥꯝ ꯆꯥꯔꯤ꯫ ꯃꯌꯥꯝ ꯀꯩꯅꯣ ꯇꯧꯗ꯭ꯔꯤꯉꯩꯗ ꯂꯣꯟ ꯂꯣꯟꯅ ꯂꯧꯊꯣꯛ ꯂꯧꯊꯣꯛꯑ ꯆꯥꯔꯤ꯫ ꯈꯖꯤꯡꯅꯤ꯫ ꯃꯥ ꯈꯖꯤꯡꯗ ꯉꯥꯎꯅꯦ꯫ ꯑꯁ, ꯈꯖꯤꯡ ꯍꯥꯏꯗꯤ ꯂꯣꯏꯔꯦ꯫ ꯑꯗꯨꯒ ꯁꯤ ꯈꯥꯃꯦꯟ ꯑꯈꯥꯕꯤ ꯀꯥꯡꯉꯧ ꯑꯩꯒꯤ ꯐꯦꯚꯣꯔꯥꯏꯠꯇꯨ ꯂꯩꯔꯦ꯫ ꯎꯇꯤꯗꯤ ꯎꯠꯈ꯭ꯔꯦꯀꯣ꯫ ꯎꯇꯤꯁꯦ ꯉꯁꯤ ꯌꯥꯝ ꯃꯁꯛ ꯐꯖꯩ꯫ ꯍꯣꯔꯦꯟ ꯃꯍꯥꯎꯗꯤ ꯆꯥꯔ ꯈꯪꯉꯅꯤ꯫ ꯑꯗꯨ ꯆꯥꯕꯒꯤ ꯁꯤꯡꯖꯨꯗꯤ ꯑꯁꯣꯝ ꯁꯤꯂꯥ ꯄꯨꯊꯣꯔ ꯁꯣꯏꯔꯛꯑꯅꯤꯀꯣ꯫ ꯃꯌꯥꯝ, ꯉꯁꯤꯗꯤ ꯃꯇꯝ ꯀꯨꯏꯔꯕꯒꯤ ꯃꯇꯨꯡꯗ ꯉꯁꯤ ꯆꯥꯕꯒꯤ ꯚꯤꯗꯤꯑꯣ ꯑꯃꯨꯛ ꯀꯩꯅꯣ ꯇꯧꯖꯔꯛꯑꯒꯦ꯫ ꯃꯇꯦꯛ ꯑꯃ ꯌꯥꯎꯍꯜꯂꯛꯀꯦ ꯍꯥꯏꯇꯥꯔꯦ꯫ ꯑꯗꯣ ꯎꯁꯣꯏꯁꯦ ꯃꯁꯛꯇꯤ ꯌꯥꯝ ꯐꯖꯔꯦ꯫ ꯑꯝꯇ ꯀꯩꯅꯣ ꯇꯧꯈꯤꯒꯦ꯫ ꯑꯁ, ꯍꯥꯎꯔꯅꯤ, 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 ꯍꯥꯎꯔꯅꯤ꯫ ꯁꯤꯒꯤꯁꯦ ꯈꯤꯇ ꯍꯥꯏꯕꯤꯔꯝꯃꯣ, ꯀꯀꯥ ꯍꯥꯏꯔꯤꯉꯩꯗ꯫ ꯍꯩꯔꯤꯕꯣꯞ ꯍꯥꯟꯅ ꯌꯥꯎꯔꯛꯑꯦ꯫ ꯍꯩꯔꯤꯕꯣꯞꯁꯤꯗꯤ ꯃꯃꯥꯒꯤꯅꯤ꯫ ꯍꯣꯔꯦꯟ ꯀꯩꯅꯣꯗ ꯄꯤꯔꯛꯑꯣ ꯌꯥꯅꯤ꯫ ꯃꯍꯤ ꯑꯣꯏ ꯀꯔꯤ ꯑꯣꯏ ꯍꯥꯞꯄꯤꯔꯛꯑꯣ꯫ ꯋꯥ! ꯁꯤꯗ ꯂꯩꯔꯦ꯫ ꯁꯤ ꯅꯪꯒꯤ ꯍꯥꯞꯆꯔꯣ꯫ ꯀꯩꯅꯣꯁꯦ ꯑꯗꯨꯝ ꯑꯩ ꯀꯣꯊꯔꯒꯦ ꯈꯨꯠꯅ ꯍꯦꯛꯇ꯫ ꯃꯌꯥꯝ, ꯈꯖꯤꯡꯁꯦ ꯌꯦꯡꯉꯣ꯫ ꯆꯣꯡꯕꯁꯤꯗꯤ꯫ ꯈꯖꯤꯡꯗ ꯉꯥꯎꯖꯕꯤꯅꯦ ꯑꯩ ꯏꯆꯥꯁꯦ꯫ ꯈꯖꯤꯡꯁꯦ ꯈꯨꯄꯥꯝ ꯑꯃꯅꯤ ꯃꯥꯅ ꯄꯥꯝꯕ ꯈꯖꯤꯡꯁꯤꯗꯤ꯫ ꯃꯌꯥꯝ꯫ ꯊꯨꯝ ꯅꯝꯕ꯭ꯔꯥ ꯍꯥꯟꯅ ꯑꯝꯇ ꯌꯦꯡꯕꯤꯌꯨ ꯁꯤꯡꯖꯨꯗꯣ꯫ ꯃꯌꯥꯝ ꯍꯥꯎꯋꯦ꯫ ꯉꯝꯃꯦ꯫ ꯌꯥꯔꯕ? ꯃꯌꯥꯝꯁꯨ ꯑꯩꯈꯣꯏ ꯃꯆꯟꯁꯦ ꯁꯤꯡꯖꯨ ꯂꯩꯔꯦ, ꯀꯥꯡꯍꯧ ꯂꯩꯔꯦ, ꯎꯇꯤ꯫ ꯎꯁꯣꯏ ꯑꯝꯇ ꯆꯥꯒꯦ꯫ ꯎꯇꯤꯁꯦ ꯍꯥꯎꯕ꯭ꯔꯥ, ꯀꯀꯥ? ꯇꯦꯁ ꯇꯧꯔꯕ? ꯎꯁꯣꯏ ꯍꯥꯎꯋꯦ꯫ ꯃꯃꯥ ꯊꯣꯡꯕꯁꯦ ꯍꯥꯎꯕ꯭ꯔꯥꯅꯦ? ꯕꯕꯥ, ꯑꯩ ꯉꯁꯤ ꯎꯇꯤ ꯆꯥꯎꯔꯗꯤꯅꯦ꯫ ꯍꯥꯎꯋꯦ꯫ ꯕꯕꯥ, ꯕꯕꯥ, ꯑꯩ ꯆꯥꯎꯔꯅꯦ꯫ ꯎꯇꯤꯁꯨ, ꯉꯥꯁꯨ, ꯆꯤꯛꯀꯟꯁꯨ ꯊꯣꯡꯅꯤ ꯃꯌꯥꯝ ꯃꯌꯥꯝ꯫ ꯑꯣꯀꯦ꯫ ꯍꯥꯎꯒꯗ꯭ꯔꯣ? ꯍꯥꯎꯅꯤ꯫ ꯍꯥꯎꯅꯤ ꯀꯩꯅꯣ, ꯍꯥꯎꯅꯕ ꯊꯣꯡꯒꯗꯧꯅꯦ꯫ ꯏꯁꯧꯗꯤ ꯂꯥꯡꯉꯣꯏꯗ꯭ꯔꯣ? ꯑꯩ ꯆꯥꯎꯔꯗꯤ ꯃꯃꯥ ꯑꯣꯏꯔꯗꯤ ꯂꯥꯡꯉꯣꯏ ꯀꯩꯅꯣ꯫ ꯅꯪ ꯂꯝ ꯍꯦꯟꯂꯗꯤ ꯂꯥꯛꯇꯣꯏꯅꯦ꯫ ꯃꯌꯥꯝ ꯆꯥꯕ ꯍꯧꯊꯔꯒꯦ꯫ ꯑꯣꯏꯅ ꯄꯥꯏꯗꯣ ꯀꯩꯒꯤꯅꯣ? ꯑꯩꯁꯨ ꯌꯥꯎꯔꯛꯀꯅꯣ꯫ ꯈꯟꯅꯔꯛꯀꯅꯤ ꯅꯣꯏꯅꯤ꯫ ꯆꯥꯕ ꯍꯧꯔꯒꯦ ꯃꯌꯥꯝ꯫ ꯑꯩꯒꯤꯗꯤ ꯍꯩꯔꯤꯕꯣꯞꯁꯦ ꯌꯥꯝ ꯄꯥꯝꯖꯩꯀꯣ, ꯍꯩꯔꯤꯕꯣꯞꯁꯦ꯫ ꯑꯩ ꯑꯩꯈꯣꯏ ꯀꯀꯥꯗꯤ ꯆꯥꯕ ꯍꯩꯇꯦ꯫ ꯈꯖꯤꯡꯁꯦ ꯁꯦꯡꯒꯟ ꯇꯧꯕꯗ ꯃꯥꯒꯤ ꯃꯊꯛꯀꯤ ꯀꯩꯅꯣꯁꯦ, ꯃꯀꯣꯛꯀꯤ ꯁꯔꯨꯛꯁꯦ ꯌꯥꯝ ꯅꯨꯡꯉꯥꯏ, ꯁꯥꯏꯕ ꯌꯥꯎꯍꯟꯕꯅꯦꯕ꯫ ꯍꯥꯎꯋꯦ ꯃꯌꯥꯝ ꯃꯥꯒꯤ ꯂꯤꯁꯤ, ꯆꯥꯛꯁꯨ ꯑꯃꯨꯛ ꯆꯥꯔꯣ꯫ ꯃꯉꯛ꯫ ꯃꯃꯥꯏꯁꯦ ꯌꯥꯝ ꯍꯥꯎꯋꯦꯕ, ꯃꯃꯥꯏꯁꯦ꯫ ꯍꯣꯏ, ꯌꯥꯔꯦ, ꯆꯥꯕ ꯍꯧꯔꯣ, ꯃꯊꯣꯏ꯫ ꯄꯄꯥꯁꯨ ꯆꯥꯛ ꯆꯥꯈ꯭ꯔꯦ, ꯑꯩꯈꯣꯏꯁꯨ ꯆꯥꯔꯒꯦ, ꯅꯪꯁꯨ ꯆꯥꯕ ꯍꯧꯔꯣ꯫ ꯍꯥꯎ꯫ ꯃꯥ ꯁꯤꯁꯨ ꯌꯥꯝ ꯍꯥꯎ꯫ ꯁꯤꯡꯖꯨꯁꯦ ꯍꯥꯎꯋꯦ꯫ ꯍꯥꯎ꯫ ꯁꯤ ꯗꯣꯅꯠꯀꯤ ꯃꯀꯨꯞꯇꯣ ꯃꯥꯟꯕ꯭ꯔꯥ ꯃꯌꯥꯝ? ꯌꯨꯝꯗ ꯂꯩꯔꯤꯉꯩꯗꯗꯤ ꯁꯨꯃꯥꯏꯅ ꯎꯁꯣꯏ ꯎꯇꯤꯒꯁꯦ ꯑꯩꯈꯣꯏꯗꯤ ꯎꯇꯤ ꯑꯇꯩꯗꯤ ꯆꯥꯕ ꯍꯩꯇꯕꯩ ꯎꯁꯣꯏ ꯈꯛꯇꯪꯒ ꯈꯜꯂ ꯆꯥꯔꯛꯑꯦ꯫ ꯎꯇꯤꯗꯤ ꯆꯥꯕ ꯍꯩꯅꯔꯛꯇꯦꯕ꯫ ꯉꯁꯤ ꯐꯥꯔꯁ ꯇꯥꯕ꯭ꯔꯣ ꯃꯃꯥꯅ ꯄꯄꯥꯅ ꯐꯥꯔꯁ ꯇꯥꯕ꯭ꯔꯣ? ꯁꯦꯀꯦꯟꯔꯣ? ꯐꯥꯔꯁꯔꯣ? ꯀꯅꯥꯅ ꯇꯥꯗꯣꯏꯁꯦ? ꯍꯥ? ꯀꯅꯥꯅ ꯇꯥꯗꯣꯏꯁꯦ? First, second. ꯀꯅꯥ ꯇꯥꯗꯧ ꯃꯥꯜꯂꯤ ꯅꯪ ꯍꯥꯏꯔꯣ꯫ ꯀꯅꯥꯅ ꯇꯥꯗꯧ ꯃꯥꯜꯂꯤ? ꯑꯩꯗꯤ ꯆꯥꯛ ꯆꯥꯔꯤꯉꯩꯗ ꯋꯥ ꯉꯥꯡꯕ ꯇꯜꯂꯦ꯫ Very good. ꯑꯗꯨꯗꯤ ꯆꯥꯛ ꯑꯝꯇ ꯀꯣꯜ ꯇꯥꯎ꯫ ꯀꯩꯅꯣꯗꯤ, ꯋꯥ ꯅꯍꯥꯟꯃꯨꯛ ꯍꯥꯎꯅ ꯆꯥꯕꯗꯣ ꯅꯪꯅ꯫ ꯑꯣꯏꯅꯥꯝ ꯆꯥꯏꯗꯣ ꯀꯩꯒꯤꯅꯣ? ꯃꯌꯥꯝ, ꯕꯦꯝꯕꯨꯗꯤ ꯌꯥꯝ ꯆꯤꯛꯄꯅꯦꯕ, ꯃꯌꯥꯝ꯫ ꯍꯥꯎ꯫ ꯕꯦꯝꯕꯨꯁꯦ ꯍꯩꯔꯤꯕꯣꯞ ꯃꯅꯝꯁꯦ ꯆꯤꯛꯑꯒꯅꯦ ꯉꯥꯎꯔꯦ꯫ ꯃꯊꯛꯇ ꯆꯤꯛꯄꯅꯦꯀꯣ ꯃꯌꯥꯝ꯫ ꯕꯦꯝꯕꯨꯁꯦ ꯂꯥꯛꯆꯔꯦ꯫ ꯁꯤꯗ ꯈꯣꯡꯗ ꯆꯤꯛꯄ, ꯑꯗꯒꯤꯗꯤ ꯀꯣꯛꯇꯨꯁꯨ, ꯃꯌꯥꯝꯅ ꯑꯗꯒꯤ ꯃꯃꯥꯡꯗ ꯕꯦꯝꯕꯨꯁꯦ꯫ ꯃꯨꯛꯕꯥꯡ ꯇꯧꯔꯛꯑꯣ ꯀꯥꯏꯅꯒ ꯆꯥꯔꯛꯑꯣ ꯀꯥꯏꯅꯒ ꯍꯥꯏꯕꯗꯣ ꯃꯌꯥꯝꯒꯤ ꯁꯨꯞꯆꯟꯕ ꯑꯣꯏꯅ꯫ ꯆꯒꯦꯝ ꯄꯣꯝꯕꯗꯤ ꯃꯊꯪꯗ ꯇꯥꯔꯦ꯫ ꯆꯒꯦꯝꯁꯦ ꯄꯣꯝꯒꯦ ꯄꯣꯝꯒꯦ ꯇꯧꯔ ꯑꯗꯨꯝ ꯐꯔꯛ ꯇꯥ ꯂꯩꯔꯦ꯫ ꯍꯋꯥꯏꯖꯥꯔ ꯌꯣꯟꯅꯕ ꯍꯣꯠꯅꯕꯗ ꯆꯒꯦꯝ ꯄꯣꯝꯅꯤꯡꯉꯥꯏ ꯍꯋꯥꯏꯖꯥꯔ ꯀꯣꯟꯅꯗꯔꯦ꯫ ꯇꯣꯉꯥꯟꯅ ꯑꯩꯈꯣꯏꯒꯤ ꯌꯣꯟꯅꯕꯤ ꯅꯠꯇꯕꯤꯗ ꯂꯣꯟꯗꯗꯤ ꯌꯥꯔꯔꯣꯏ꯫ ꯑꯣ, ꯁꯤ ꯎꯁꯣꯏꯁꯦ ꯌꯥꯝ ꯍꯥꯎꯅꯤ꯫ ꯑꯩ ꯈꯪꯉꯦ, ꯍꯥꯎꯕꯅꯦ꯫ ꯅꯪ ꯇꯥꯡ ꯇꯣꯡꯅꯁꯨ ꯄꯣꯛꯄꯔꯥ? ꯁꯤꯗꯒꯤ ꯐꯅꯦꯛ ꯈꯨꯠꯁꯦ ꯄꯣꯁ ꯇꯥꯔ ꯂꯣꯏꯔꯦ꯫ ꯀꯩꯁꯨ ꯀꯥꯏꯗꯦꯁꯦ, ꯀꯩꯁꯨ ꯀꯥꯏꯗꯦ꯫ ꯃꯅꯨꯡꯗ ꯈꯣꯡꯒ꯭ꯔꯥꯎ ꯑꯃ ꯁꯦꯠꯂꯦ, ꯑꯗꯨ ꯇꯥꯛꯏꯅꯦ ꯃꯥꯁꯦ꯫ ꯃꯌꯥꯝ, ꯈꯖꯤꯡꯒ ꯁꯣꯏꯕꯨꯝꯒ ꯆꯥꯛꯀ ꯍꯤꯟꯖꯥꯡꯒ ꯆꯥꯎꯕꯗꯤ ꯌꯥꯝ ꯆꯥꯎꯋꯦꯕ ꯃꯌꯥꯝ꯫ ꯍꯥꯏꯗꯤ ꯈꯟꯗꯧ ꯌꯥꯔꯦꯕ ꯎꯇꯤ ꯃꯌꯥꯝ꯫ ꯊꯣꯡꯕꯁꯦ ꯊꯣꯡꯉꯝꯗꯥꯏꯁꯦ ꯍꯦꯛꯇ ꯃꯌꯥꯝ, ꯈꯔꯤ ꯌꯥꯝ ꯄꯥꯝꯕ ꯃꯤꯗꯗꯤ ꯈꯤꯇꯪ ꯆꯝꯇꯛ ꯇꯥꯔꯅꯤ꯫ ꯑꯩꯈꯣꯏꯗꯤ ꯁꯤꯅ ꯍꯥꯎꯋꯦ꯫ ꯍꯥꯏꯗꯤ ꯈꯔꯤ ꯀꯩꯅꯣ ꯇꯧꯗꯕꯅꯤꯅ꯫ ꯆꯥꯕꯁꯨ ꯌꯥꯝ ꯆꯥꯕꯁꯨ ꯐꯠꯇꯦꯕ ꯈꯔꯤ꯫ ꯑꯩꯈꯣꯏꯗꯤ ꯆꯈꯥꯎ ꯁꯣꯛꯄꯅꯤꯅ꯫ ꯃꯥꯅꯤ꯫